ꯈ꯭ꯋꯥꯏꯗꯒꯤ ꯅꯨꯡꯁꯤꯕꯁꯨ ꯅꯪꯅꯤ, ꯈ꯭ꯋꯥꯏꯗꯒꯤ ꯅꯨꯡꯁꯤꯗꯕꯁꯨ ꯅꯪꯅꯤ, ꯌꯦꯛꯅꯕꯁꯨ ꯅꯪꯅꯤ, ꯈ꯭ꯋꯥꯏꯗꯒꯤ ꯆꯥꯟꯅꯕꯁꯨ ꯅꯪꯅꯤ, ꯊꯃꯣꯏꯒꯤ ꯃꯤꯍꯨꯜ ꯈꯣꯡꯖꯦꯜ ꯁꯥꯟꯅꯕꯁꯨ ꯅꯪꯅꯤ꯫ ꯏꯁꯥ ꯈꯪꯖꯗ ꯑꯅꯦꯝ ꯑꯋꯥꯡ ꯅꯥꯏꯅ ꯈꯥꯏꯅ ꯆꯣꯡꯍꯜꯂꯛꯂꯤꯕ ꯃꯤꯍꯨꯜꯁꯤꯁꯨ ꯅꯪꯅꯤ, ꯅꯪꯅꯅꯤ꯫ ꯁꯣꯔꯨꯝꯗ ꯂꯥꯛꯇꯦ ꯍꯥꯏꯅ ꯄꯥꯎ ꯍꯥꯏꯕꯈꯛꯅꯤ꯫ ꯃꯤꯀꯨꯞ ꯈꯨꯗꯤꯡ ꯄꯥꯎ ꯂꯧꯔꯤꯕꯅꯤ, ꯀꯅꯥꯅ ꯀꯔꯤ ꯇꯧꯔꯤ ꯍꯥꯏꯅ꯫ ꯂꯥꯛꯇ꯭ꯔꯦ ꯍꯥꯏꯕꯗꯨꯅ ꯃꯊꯧ ꯃꯁꯛ ꯈꯪꯗ ꯊꯕꯛꯇ ꯂꯩꯊꯣꯛꯄ ꯌꯥꯎꯔꯝꯂꯗꯤ ꯑꯈꯥꯛ ꯑꯔꯥꯎꯒꯨꯝ ꯍꯦꯛꯇ ꯎꯔꯥꯎ ꯊꯔꯥꯎꯔꯛꯀꯗꯧꯔꯤꯕꯅꯤ꯫ ꯃꯗꯨ ꯈꯪꯕꯅ ꯀꯅꯥꯅꯁꯨ ꯃꯊꯧꯗꯒꯤ ꯃꯥꯏ ꯂꯩꯗꯨꯅ ꯆꯠꯅꯗꯦ꯫ ꯄꯨꯡ 3 ꯇꯥꯔꯛꯄ ꯑꯗꯨꯋꯥꯏꯗ ꯅꯤꯛꯁꯨ ꯂꯥꯏꯖ ꯃꯌꯨꯝ ꯍꯟꯅꯅꯕ ꯊꯣꯔꯛꯂꯝꯂꯅꯤ, ꯂꯦꯞꯇꯨꯅ ꯒꯥꯔꯤ ꯉꯥꯏꯔꯝꯒꯅꯤ ꯍꯥꯏꯕ ꯈꯪꯉꯤ꯫ ꯈꯪꯕꯗꯨꯅ ꯃꯥꯁꯨ ꯀꯅꯥꯗꯅꯣ ꯀꯣꯜ ꯇꯧꯔꯒ ꯋꯥꯍꯩ ꯈꯔ ꯆꯦꯛꯁꯤꯟꯅ ꯁꯤꯟꯅꯈ꯭ꯔꯦ꯫ "ꯍꯥꯟꯅ ꯍꯥꯏꯈꯤꯕ ꯄ꯭ꯂꯥꯟ ꯈꯨꯗꯤꯡꯃꯛ ꯃꯈꯥ ꯆꯠꯊꯧ꯫ ꯁꯣꯏꯍꯟꯒꯅꯨ꯫ ꯆꯦꯛꯁꯤꯟꯅ ꯇꯧ꯫ ꯑꯇꯩ ꯑꯇꯣꯞꯄꯗ ꯁꯣꯏꯍꯟꯕ ꯌꯥꯗꯦ꯫ ꯑꯩꯅ ꯍꯥꯏꯔꯤꯗꯣ ꯈꯛ ꯈꯪꯉꯕ? ꯁꯣꯏꯍꯟꯒꯅꯨ꯫ ꯑꯣꯀꯦ, ꯒꯨꯗ ꯂꯛ꯫" ꯍꯥꯏꯔꯒ ꯃꯥꯁꯨ ꯃꯈꯣꯏꯒꯤ ꯍꯣꯇꯦꯜꯗꯨꯗꯒꯤ ꯊꯣꯔꯛꯂꯒ ꯒꯥꯔꯤ ꯆꯥꯡ ꯑꯃꯗ ꯌꯥꯡꯂꯞ ꯊꯧꯗꯨꯅ ꯂꯥꯛꯄꯅꯤ꯫ ꯈꯧꯔꯥꯡꯅ ꯂꯥꯡꯇꯛꯅꯅ ꯊꯧꯔꯛꯄꯗꯨꯅꯔꯥ ꯌꯧꯍꯧꯕꯁꯨ ꯀꯨꯏꯍꯧꯗꯕ ꯍꯦꯛ ꯅꯤꯡꯉꯤ꯫ ꯌꯧꯕꯒ ꯃꯈꯣꯏꯒꯤ ꯁꯣꯔꯨꯝꯗꯒꯤ ꯈꯔ ꯈꯖꯤꯛ ꯆꯠꯊꯣꯛꯂꯒ ꯈꯥꯝꯕꯅꯤ ꯒꯥꯔꯤꯗꯣ꯫ ꯁꯣꯔꯨꯝꯂꯣꯝꯗ ꯍꯥꯏꯐꯦꯠꯁꯨ ꯌꯦꯡꯕꯅꯤ, ꯑꯗꯨꯕꯨ ꯂꯥꯏꯖꯗꯤ ꯊꯣꯛꯂꯛꯂꯝꯗ꯭ꯔꯤ꯫ ꯃꯗꯨꯅ ꯃꯥꯁꯨ ꯃꯥꯅ ꯊꯥꯗꯣꯛꯄ ꯃꯥꯒꯤ ꯑꯉꯥꯡ ꯈꯔꯗꯨꯅ ꯌꯣꯠ ꯃꯇꯦꯛ ꯃꯇꯦꯛ ꯃꯆꯤꯟ ꯇꯨꯝꯕ ꯈꯔ ꯂꯩꯃꯥꯏꯗꯨꯗ ꯌꯨꯡꯁꯤꯜꯂꯒ ꯃꯄꯥꯗꯨꯗ ꯊꯧꯔꯛꯄ ꯒꯥꯔꯤꯗ ꯌꯨꯡꯍꯟꯅꯕ ꯍꯣꯠꯅꯔꯤꯕꯗꯣ ꯃꯆꯤꯟ ꯅꯥꯝꯃ ꯈꯖꯤꯛ ꯆꯤꯡꯈꯠꯂꯒ ꯌꯥꯝ ꯀꯔꯦꯝꯅꯕ ꯑꯃꯒꯨꯝ ꯅꯣꯛꯂꯒ ꯌꯥꯝ ꯃꯨꯟꯅ ꯌꯦꯡꯂꯒ ꯂꯩ꯫ ꯇꯧꯔꯤꯕꯁꯤꯡꯗꯨ ꯌꯦꯡꯅ ꯌꯦꯡꯅ ꯈꯖꯤꯛ ꯃꯃꯥꯏꯗꯨ ꯂꯩꯊꯣꯛꯂꯒ ꯌꯦꯡꯂꯛꯄꯗꯗꯤ ꯎꯔꯦ, ꯍꯟꯗꯛꯇꯤ ꯂꯥꯏꯖꯅ ꯆꯦꯞꯊ ꯆꯦꯞꯊ ꯒꯥꯔꯤ ꯂꯥꯛꯄ ꯉꯥꯏꯔꯤꯕꯗꯣ꯫ ꯃꯇꯧꯗꯨ ꯎꯔꯤꯕ ꯅꯤꯛꯇꯤ ꯆꯤꯝꯕꯥꯜꯗ ꯀꯔꯦꯝꯅꯕꯒꯤ ꯃꯤꯅꯣꯛꯇꯣ ꯃꯥꯡꯍꯟꯗ ꯃꯆꯤꯟꯗ ꯋꯥꯍꯩ ꯈꯔ ꯁꯣꯜꯂꯛꯂꯝꯃꯤ꯫ "ꯉꯥꯏꯌꯨ, ꯉꯥꯏꯌꯨ, ꯂꯥꯛꯄ꯭ꯔꯥ ꯌꯦꯡꯉꯨ꯫ ꯅꯨꯄꯥ ꯅꯍꯥꯒꯤ ꯒꯥꯔꯤꯗ ꯌꯥꯝ ꯇꯣꯡꯅꯤꯡꯉꯗꯤꯅꯦ, ꯅꯈꯣꯡꯅ ꯆꯠꯂꯨ꯫ ꯕꯁꯁꯨ ꯆꯠꯂꯝꯃꯅꯤ꯫ ꯑꯗꯨꯅ ꯅꯈꯣꯡꯅ ꯆꯠꯂꯣ꯫ ꯅꯈꯣꯡꯅ ꯆꯠꯄꯅ ꯃꯇꯤꯛ ꯆꯥꯔꯦ ꯅꯪꯗꯤ꯫" ꯉꯥꯏꯍꯥꯛ ꯁꯨꯝ ꯌꯦꯡꯂꯝꯕꯗꯒꯤ ꯃꯥꯒꯤ ꯐꯣꯟꯗ ꯋꯥꯔꯤ ꯁꯥꯟꯅꯈꯤꯕꯗꯣ ꯑꯃꯨꯛ ꯎꯕꯗ, ꯅꯤꯛ ꯃꯉꯣꯟꯗ ꯌꯦꯡꯂꯝꯕꯗꯒꯤ ꯃꯤꯠꯐꯝ ꯁꯠ ꯍꯣꯡꯈꯤꯗꯨꯅ ꯑꯇꯣꯞꯄ ꯃꯥꯏꯀꯩꯗꯨꯗ ꯌꯦꯡꯂꯛꯄꯗ ꯎꯔꯦ꯫ ꯌꯨꯝꯃꯤꯌꯥꯏꯅ ꯃꯊꯥ ꯁꯥꯕꯒꯤ ꯃꯑꯣꯡꯗ ꯃꯥꯒꯤ ꯒꯥꯔꯤ ꯅꯥꯀꯜꯗ ꯂꯦꯞꯅ ꯂꯦꯞꯅ ꯇꯥꯌꯔꯗꯨꯗ ꯌꯦꯡꯂꯒ ꯂꯩꯕ, ꯑꯃꯗꯤ ꯁꯠ ꯑꯃꯨꯛ ꯑꯣꯟꯊꯣꯛꯈꯤꯗꯨꯅ ꯂꯥꯏꯖꯅ ꯂꯦꯞꯂꯤꯕ ꯑꯗꯣꯝꯗ ꯃꯈꯨꯠ ꯍꯥꯏꯔꯒ ꯃꯥꯕꯨ ꯎꯅꯕ ꯍꯣꯠꯅꯔꯤꯕꯗꯣ꯫ ꯂꯥꯏꯖ ꯃꯥꯁꯨ ꯇꯍꯥ ꯇꯍꯥ ꯆꯦꯟꯁꯤꯟꯈꯤꯕ, ꯃꯥꯅ ꯍꯦꯟꯅ ꯄꯥꯈꯠꯆꯕꯒꯤ ꯃꯇꯧ ꯎꯠꯇꯨꯅ ꯇꯌꯥꯔ ꯁꯤꯟꯕ ꯉꯥꯏꯕꯒꯨꯝ ꯂꯦꯞꯇꯨꯅ ꯂꯩꯕ ꯃꯇꯧꯁꯤꯡꯗꯣ ꯎꯔꯤ ꯅꯤꯛꯁꯨ꯫ ꯇꯧꯔꯤꯕ ꯊꯕꯛꯇꯨꯗ ꯑꯃꯨꯛ ꯌꯦꯡ, ꯐꯣꯟꯗꯨ ꯄꯨꯊꯣꯛ ꯄꯨꯊꯣꯛꯇꯅ ꯑꯃꯨꯛ ꯄꯨꯡ ꯌꯦꯡ ꯇꯧꯗꯨꯅ ꯂꯩꯔꯤꯕ ꯃꯥꯒꯤ ꯆꯔꯥꯡꯅꯕ, ꯂꯩꯇꯥꯖꯗꯕ ꯃꯇꯧ ꯄꯨꯝꯕ ꯑꯃꯠꯇ ꯆꯤꯠꯊꯗ ꯀꯨꯞꯅ ꯂꯥꯞꯇ ꯒꯥꯔꯤ ꯃꯅꯨꯡꯗꯒꯤ ꯌꯦꯡꯂꯤꯕ ꯅꯨꯄꯥꯗꯣ ꯆꯤꯝꯕꯥꯜꯗꯨ ꯈꯖꯤꯛ ꯆꯤꯡꯈꯠꯂꯒ ꯌꯥꯝ ꯎꯁꯤꯠꯇꯕ ꯑꯃꯗꯤ ꯄꯦꯟꯖꯕꯒꯤ ꯃꯑꯣꯡꯗ ꯃꯥꯅ ꯉꯝꯂꯦ, ꯃꯥꯒꯤ ꯅꯤꯡꯕ ꯊꯨꯡꯂꯦ ꯍꯥꯏꯕꯒꯨꯝ ꯅꯣꯛꯂꯛꯏ꯫ ꯑꯗꯨꯕꯨ ꯊꯪꯅꯕ ꯃꯤꯀꯨꯞꯇ ꯁꯛꯐꯝ ꯍꯣꯡꯈꯤꯗꯨꯅ ꯑꯁꯥꯎꯕꯒꯤ ꯁꯛꯐꯝ ꯑꯣꯜꯂꯛꯏ꯫ ꯉꯥꯏꯍꯥꯛꯀꯤ ꯑꯅꯤꯡꯕ ꯑꯄꯥꯝꯕ ꯊꯨꯡꯂꯕ ꯃꯇꯨꯡ ꯃꯁꯥ ꯐꯥꯎꯕ ꯈꯪꯖꯗ ꯈꯣꯏꯔꯥꯡ ꯈꯣꯏꯁꯥꯎꯅꯔꯛꯂꯤꯕꯗꯣ ꯃꯗꯨꯅ ꯃꯔꯝ ꯑꯣꯏꯔꯒ ꯃꯥ ꯀꯨꯏꯅ ꯃꯐꯝꯗꯨꯗ ꯄꯟꯗꯨꯅ ꯂꯩꯅꯤꯡꯗꯕꯗꯒꯤ ꯒꯥꯔꯤ ꯃꯃꯥꯏ ꯁꯠ ꯂꯩꯗꯨꯅ ꯃꯌꯨꯝ ꯇꯝꯅ ꯊꯧꯅꯕ ꯍꯣꯠꯅꯔꯛꯄꯅꯤ꯫ ꯈꯔ ꯁꯨꯝ ꯊꯧꯔꯝꯕꯗꯒꯤ ꯋꯥꯈꯜ ꯑꯃ ꯂꯥꯛꯂꯝꯃꯤ꯫ ꯒꯥꯔꯤ ꯌꯥꯗ꯭ꯔꯤꯉꯩ ꯅꯨꯃꯤꯠ ꯇꯥꯁꯤꯟꯈ꯭ꯔꯗꯤ ꯀꯃꯥꯏ ꯇꯧꯕ? ꯑꯦ, ꯁꯣꯏꯔꯦ, ꯁꯣꯏꯔꯦ, ꯑꯩꯒꯤ ꯋꯥꯈꯜ ꯁꯣꯏꯔꯦ꯫ ꯃꯇꯣꯝꯇ ꯃꯨꯔꯨꯝ ꯃꯨꯔꯨꯝ ꯁꯣꯟꯗꯨꯅ ꯊꯧꯔꯝꯕ ꯒꯥꯔꯤꯗꯨ ꯕ꯭ꯔꯦꯛ ꯈꯪꯐꯥ ꯐꯥꯔꯒ ꯃꯃꯥꯏꯗꯨ ꯁꯠ ꯑꯃꯨꯛ ꯂꯩꯊꯣꯛꯇꯨꯅ ꯂꯥꯏꯖ ꯑꯃꯗꯤ ꯌꯨꯝꯃꯌꯥꯏꯅ ꯂꯩꯍꯧꯕ ꯃꯐꯝꯗꯣ ꯃꯗꯨ ꯇꯝꯅ ꯒꯥꯔꯤꯗꯨ ꯁꯠ ꯊꯧꯖꯤꯜꯂꯛꯂꯒ ꯃꯈꯣꯏ ꯑꯅꯤꯒꯤ ꯃꯃꯥꯡꯃꯛꯇꯗ ꯒꯥꯔꯤꯗꯣ ꯆꯞ ꯍꯦꯛ ꯈꯥꯝꯃꯤ꯫ ꯃꯈꯣꯏ ꯑꯅꯤꯒꯤ ꯅꯥꯛꯇ ꯑꯗꯨꯛ ꯅꯛꯅ ꯒꯥꯔꯤ ꯑꯃꯅ ꯏꯈꯪ ꯈꯪꯍꯧꯗꯅ ꯁꯠ ꯈꯥꯝꯖꯤꯜꯂꯛꯄꯗꯨꯗꯗꯤ ꯑꯅꯤꯗꯨꯁꯨ ꯑꯃꯨꯛꯇ ꯆꯞ ꯃꯥꯟꯅꯅ ꯌꯦꯡꯊꯣꯔꯛꯄꯅꯤ, ꯀꯅꯥꯅꯣ ꯈꯟꯅ꯫ ꯒꯥꯔꯤ ꯃꯄꯨ ꯈꯪꯗ꯭ꯔꯤꯉꯩ ꯒꯥꯔꯤꯗꯨ ꯈꯛ ꯎꯕꯗ ꯂꯥꯏꯖ ꯀꯅꯥꯅꯣ ꯈꯪꯈ꯭ꯔꯕꯅꯤ꯫ ꯑꯗꯨꯅ ꯃꯥꯁꯨ ꯎꯁꯤꯟꯅꯗꯕ ꯁꯥꯔꯒ ꯃꯃꯥꯏꯗꯣ ꯀꯣꯏꯂꯩ ꯂꯩꯗꯨꯅ ꯈꯥꯡꯉꯤ꯫ ꯀꯅꯥꯅꯣ ꯀꯔꯤꯅꯣ ꯈꯪꯖꯗꯕ ꯌꯨꯝꯃꯌꯥꯏꯗꯤ ꯀꯅꯥꯅꯣ ꯈꯟꯅ ꯃꯨꯟꯅ ꯌꯦꯡꯂꯒ ꯂꯩꯔꯤ꯫ ꯒꯥꯔꯤꯗꯒꯤ ꯅꯤꯛꯁꯨ ꯀꯨꯝꯂꯛꯂꯒ ꯏꯂꯦꯝ ꯂꯦꯝꯅ ꯃꯈꯣꯏ ꯑꯅꯤꯒꯤ ꯅꯥꯛ ꯂꯦꯞꯁꯤꯜꯂꯛꯇꯨꯅ ꯑꯇꯩꯗ ꯊꯣꯏꯅ ꯀꯌꯥ ꯌꯦꯡꯗ ꯃꯃꯥꯏ ꯀꯣꯏꯂꯩ ꯂꯩꯔꯒ ꯈꯥꯡꯂꯤꯕꯤ ꯂꯥꯏꯖ ꯃꯉꯣꯟꯗ ꯃꯃꯤꯠ ꯑꯅꯤꯗꯨꯅ ꯀꯣꯏꯇꯥꯟ ꯇꯥꯟꯅꯗꯨꯅ ꯌꯦꯡꯉꯤ꯫ "ꯀꯩꯗ ꯍꯟꯗꯣꯏꯅꯣ?" ꯍꯥꯏꯔꯛꯂꯤꯕ ꯋꯥꯗꯣ ꯅꯪ ꯃꯥ ꯁꯤꯖꯤꯟꯅꯗꯨꯅ ꯑꯃꯗꯤ ꯃꯤꯡ ꯑꯣꯏꯅ ꯄꯜꯂꯛꯇꯨꯅ ꯍꯥꯏꯔꯛꯇ꯭ꯔꯕꯁꯨ ꯂꯥꯏꯖ ꯃꯉꯣꯟꯗꯅꯤ ꯍꯥꯏꯕ ꯃꯨꯟꯅ ꯈꯪꯕꯅ ꯃꯥꯁꯨ ꯇꯦꯟꯇꯛꯄ ꯄꯥꯎꯈꯨꯝ ꯑꯃꯗꯤ ꯄꯤꯔꯛꯏ꯫ "ꯒꯥꯔꯤꯗ ꯊꯤꯜꯂꯝꯃꯒꯦ ꯂꯥꯛꯑꯣ꯫" ꯋꯥꯍꯩꯁꯤ ꯈꯛꯅꯤ ꯍꯥꯏꯔꯝꯕ꯫ ꯂꯥꯏꯖꯅ ꯀꯔꯤ ꯀꯔꯝꯕ ꯄꯥꯎꯈꯨꯝ ꯄꯤꯔꯛꯀꯅꯤ ꯍꯥꯏꯕ ꯃꯥ ꯇꯥꯗ ꯀꯔꯤꯁꯨ ꯊꯧꯁꯥꯗ ꯃꯥꯅ ꯍꯥꯏꯔꯤꯗꯣ ꯌꯥꯔꯅꯤ ꯍꯥꯏꯕꯒꯤ ꯃꯇꯥꯒꯨꯝ ꯒꯥꯔꯤꯗ ꯀꯥꯈꯤꯗꯨꯅ ꯊꯧꯒꯗꯕꯒꯤ ꯇꯧꯈ꯭ꯔꯦ꯫ ꯃꯥꯒꯤ ꯋꯥ ꯑꯃ ꯐꯥꯎꯁꯨ ꯇꯥꯗꯅ ꯎꯠꯂꯤꯕ ꯃꯇꯧꯗꯨꯗ ꯂꯥꯏꯖ ꯈꯣꯏꯗꯧ ꯑꯣꯏꯅ ꯁꯥꯎꯒꯠꯅꯤꯡꯂꯛꯏ꯫ ꯒꯥꯔꯤꯗ ꯀꯥꯔꯨꯕꯁꯨ ꯇꯧꯗꯦ, ꯌꯨꯝꯃꯌꯥꯏꯒꯤ ꯅꯥꯀꯜꯗꯨꯗ ꯑꯗꯨꯃꯛ ꯂꯦꯞꯂꯒ ꯂꯩ꯫ ꯌꯨꯝꯃꯌꯥꯏꯅ, "ꯀꯅꯥꯅꯣ ꯃꯥꯗꯤ? ꯎꯒꯨꯝꯗꯤ ꯇꯧꯈ꯭ꯔꯦ꯫" "ꯑꯩꯈꯣꯏ ꯁꯥꯔꯅꯦ꯫" "ꯑꯗꯣ ꯅꯪ ꯊꯤꯜꯍꯟꯒꯦꯁꯨ ꯊꯤꯜꯍꯜꯂꯨꯔꯣ, ꯑꯩꯁꯨ ꯀꯨꯏꯗꯕꯤ ꯂꯥꯛꯑꯅꯤꯗ꯫" ꯌꯨꯝꯃꯌꯥꯏꯁꯨ ꯂꯥꯏꯖꯅ ꯉꯁꯥꯏꯗꯒꯤ ꯂꯩꯇꯥꯖꯗꯕ ꯃꯇꯧꯗꯣ ꯈꯪꯕꯅ ꯍꯥꯏꯔꯛꯂꯤꯕꯅꯤ꯫ "ꯑꯩ..." ꯋꯥꯗꯨ ꯍꯥꯏꯕꯗꯤ ꯂꯣꯏꯗ꯭ꯔꯤꯉꯩ ꯍꯣꯔꯟꯗꯨꯅ ꯈꯪꯈꯣꯡ ꯈꯣꯡꯖꯤꯜꯂꯛꯄꯗꯨꯗ ꯂꯥꯏꯖ ꯈꯪꯄ꯭ꯔꯦꯛ ꯈꯪꯉꯤ꯫ ꯍꯥꯏꯒꯦ ꯈꯜꯂꯝꯕ ꯋꯥꯒꯗꯣ ꯈꯨꯗꯛꯇꯨꯗ ꯂꯣꯏꯅ ꯍꯦꯛ ꯀꯥꯎꯈ꯭ꯔꯦ꯫ ꯑꯅꯝ ꯀꯟꯗꯨꯅ ꯅꯤꯛ ꯃꯉꯣꯟꯗ ꯁꯤꯡꯅꯔꯨꯕꯁꯨ ꯑꯣꯏꯊꯣꯛꯂꯔꯣꯏ ꯈꯟꯗꯨꯅ ꯇꯜꯂꯁꯨ ꯇꯟꯅ ꯈꯣꯡ ꯊꯥꯡꯕ ꯍꯧꯔꯛꯂꯦ꯫ ꯆꯠꯂꯝꯗꯥꯏꯗꯣ ꯑꯁꯤꯃꯁꯨ ꯌꯨꯝꯃꯌꯥꯏꯗ ꯄꯥꯎꯃꯤꯜꯂꯝꯃꯤ꯫ "ꯌꯥꯏ, ꯅꯪ ꯁꯥꯎꯅꯨꯀꯣ꯫ ꯑꯩ ꯏꯆꯦꯒ ꯏꯃꯥꯒꯁꯨ ꯄꯥꯈꯠꯂꯝꯃꯅꯤ꯫ ꯑꯗꯨꯅ ꯑꯩ ꯍꯜꯂꯝꯃꯒꯦ꯫" "ꯆꯠꯂꯝꯃꯣ꯫" ꯑꯁꯨꯝꯅ ꯂꯥꯏꯖ ꯇꯟꯅ ꯇꯟꯅ ꯅꯤꯛꯀꯤ ꯒꯥꯔꯤꯗꯨꯗ ꯀꯥꯈꯠꯂꯒ ꯐꯝꯂꯔꯦ꯫ ꯃꯅꯤꯡꯒꯤ ꯁꯤꯠꯇꯨꯗꯁꯨ ꯐꯝꯂꯨꯗ꯭ꯔꯦ꯫ ꯍꯦꯛ ꯐꯝꯂꯨꯕꯗ ꯃꯥꯕꯨ ꯃꯦꯝ ꯁꯥꯍꯦꯕꯂ ꯍꯥꯏꯅ ꯑꯃꯨꯛ ꯍꯥꯏꯔꯛꯀꯗꯧꯔꯤꯕꯅꯤ꯫ ꯃꯥꯕꯨ ꯀꯔꯦꯝꯅꯀꯅꯤ ꯈꯟꯕꯅ꯫ ꯒꯥꯔꯤꯗꯨ ꯈꯖꯤꯛ ꯊꯧꯕ ꯍꯧꯒꯠꯄꯗ ꯉꯥꯏꯔꯤꯕꯅꯤ꯫ ꯑꯗꯨꯕꯨ ꯀꯔꯣꯝꯗꯒꯤ ꯍꯨꯝꯖꯤꯜꯂꯛꯄ ꯅꯨꯡꯁꯤꯠꯅꯣ ꯈꯪꯍꯧꯗꯦ꯫ ꯋꯥꯍꯪ ꯑꯃ ꯈꯪꯍꯪ ꯍꯦꯛ ꯍꯪꯖꯤꯜꯂꯛꯏ꯫ "ꯅꯃꯥꯟꯅꯕꯤꯒ ꯑꯝꯇ ꯂꯩꯖꯗ꯭ꯔꯕꯣ? ꯅꯨꯄꯥꯏ ꯃꯇꯨꯡ ꯀꯣꯏꯅꯤꯅꯦ ꯑꯩꯁꯦ꯫" ꯅꯨꯄꯥꯗ ꯆꯣꯞꯄꯤ ꯑꯃꯒꯨꯝ ꯉꯥꯡꯂꯛꯄ ꯅꯤꯛꯀꯤ ꯋꯥꯍꯩ ꯑꯃꯗꯤ ꯍꯥꯟꯅꯗꯒꯤ ꯃꯉꯣꯟꯗ ꯈꯔ ꯋꯥꯔꯧ ꯄꯨꯔꯧꯗꯨꯅ ꯂꯩꯔꯤꯕꯤ ꯂꯥꯏꯖꯗ ꯍꯦꯟꯅ ꯁꯥꯎꯅꯤꯡꯂꯛꯏ꯫ ꯑꯗꯨꯝꯕ ꯃꯥ ꯑꯁꯥꯎꯕ ꯎꯠꯊꯣꯛꯇꯨꯅ ꯍꯦꯛ ꯀꯟꯊꯤ ꯊꯣꯛꯅ ꯁꯥꯎꯕ ꯋꯥ ꯉꯥꯡꯂꯨꯕꯁꯨ ꯉꯝꯗꯦ꯫ ꯇꯨꯃꯤꯟ ꯁꯨꯝ ꯇꯥꯗꯨꯅ ꯂꯩꯁꯤꯟꯕꯗꯣ ꯉꯝꯂꯛꯇꯕꯗꯒꯤ ꯋꯥꯍꯩ ꯈꯔꯗꯤ ꯀꯥꯡꯊꯣꯔꯛꯄ ꯍꯧꯔꯛꯂꯦ꯫ "ꯁ꯭ꯋꯥꯏꯗ ꯈꯥꯝꯕꯤꯔꯣ ꯁꯥꯔ, ꯑꯩ ꯂꯩꯍꯧꯔꯒꯦ꯫" ꯅꯤꯛ ꯑꯀꯣꯏꯕꯗꯨ ꯍꯥꯏꯐꯦꯠꯇꯪ ꯃꯀꯣꯛꯇꯨ ꯂꯩꯗꯨꯅ ꯌꯦꯡꯂꯒ, "ꯁ꯭ꯋꯥꯏꯗ ꯀꯩ ꯂꯩꯒꯦ?" ꯂꯥꯏꯖꯗꯤ ꯏ ꯀꯥꯕ ꯍꯦꯟꯅ ꯍꯦꯟꯅ ꯍꯦꯟꯒꯠꯂꯛꯂꯕꯅꯤ꯫ ꯍꯥꯟꯅꯗꯒꯤ ꯂꯥꯏꯖꯗꯨ ꯑꯣꯏꯔꯝꯂꯗꯤ ꯉꯁꯥꯏꯅ ꯁꯝꯕꯨ ꯂꯥꯝꯕꯋꯣ ꯐꯣꯏꯅꯕꯋꯣ ꯇꯧꯔꯗꯧꯅꯤ꯫ ꯑꯗꯨꯕꯨ ꯃꯥꯒꯤ ꯃꯊꯛ ꯊꯣꯡꯕ ꯃꯥꯒꯤ ꯁꯥꯔꯅꯤ ꯈꯟꯅ ꯇꯞꯊꯩ꯫ "ꯑꯩ ꯑꯗꯨꯝ ꯍꯟꯈ꯭ꯔꯒꯦ ꯁꯥꯔ꯫" ꯂꯥꯏꯖꯒꯤ ꯃꯇꯧꯗꯨꯗ ꯅꯣꯛꯅꯤꯡꯂꯤꯔꯥ, ꯁꯥꯎꯅꯤꯡꯂꯤꯔꯥ, ꯂꯛꯅꯅꯤꯡꯂꯤꯔꯥ, ꯅꯠꯇ꯭ꯔꯒ ꯃꯥꯅ ꯅꯨꯡꯁꯤꯖꯕꯤꯅꯤ ꯈꯟꯅ ꯑꯣꯏꯅꯖꯅꯤꯡꯂꯤꯕ꯭ꯔꯥ? ꯋꯥꯍꯩ ꯑꯃꯗꯤ ꯈꯨꯝꯂꯛꯏ ꯃꯥꯁꯨ꯫ "ꯑꯩꯈꯣꯏꯅ ꯂꯩꯔꯤꯁꯦ ꯀꯥꯏꯗꯅꯣ?" ꯂꯥꯏꯖ ꯍꯟꯗꯛꯇꯤ ꯑꯉꯛꯄ ꯑꯃꯒ ꯂꯣꯏꯅꯅ ꯅꯤꯛꯇ ꯇꯤꯡꯉꯛ ꯇꯤꯡꯉꯛ ꯌꯦꯡꯂꯛꯏ꯫ ꯑꯗꯨꯒ ꯃꯆꯤꯟꯗꯁꯨ ꯃꯨꯔꯨꯝ ꯁꯣꯜꯂꯤ꯫ ꯅꯍꯥ ꯏꯑꯣꯏ ꯑꯣꯏꯈꯩ ꯗꯤꯃꯦꯟꯁꯤꯌꯥ ꯅꯥꯔꯕ ꯈꯪꯗꯦ꯫" ꯅꯤꯛꯁꯨ ꯃꯥꯡꯗ ꯆꯨꯝꯗ꯭ꯔꯤꯡ ꯁꯨꯝ ꯌꯦꯡꯂꯒ ꯈꯣꯟꯖꯦꯜꯒꯗꯣ ꯏꯍꯧ ꯍꯧꯗ ꯍꯥꯏꯐꯦꯠ ꯆꯤꯡꯂꯒ, "ꯀꯩ ꯍꯥꯏꯕꯅꯣ? ꯇꯥꯗ꯭ꯔꯦ꯫" "ꯂꯝꯕꯤꯗꯅꯦ ꯍꯥꯏꯕ꯫" ꯅꯤꯛꯁꯨ ꯍꯥꯟꯅꯒꯨꯝ ꯃꯥꯡꯗ ꯁꯨꯝ ꯌꯦꯡꯅ ꯌꯦꯡꯅ ꯂꯥꯏꯖꯒꯤ ꯄꯥꯎꯈꯨꯝ ꯄꯤꯔꯛꯑꯦ꯫ "ꯑꯗꯨꯅꯦ, ꯂꯝꯕꯤꯁꯦ ꯑꯩꯒꯤ ꯂꯝꯕꯤ ꯅꯠꯇꯦꯕ꯫ ꯊꯤꯀꯥꯁꯨ ꯄꯥꯏꯗꯦ꯫ ꯑꯗꯨꯅ ꯂꯝꯕꯤꯁꯤꯗ ꯑꯩꯉꯣꯟꯗ ꯁꯔꯅ ꯀꯧꯔꯛꯏꯗꯤ ꯏꯁꯣꯏ ꯁꯣꯏꯗ꯭ꯔꯣ?" ꯉꯥꯏꯍꯥꯛ ꯉꯥꯏꯍꯥꯛꯀꯤ ꯍꯣꯡꯕ ꯅꯥꯏꯕ ꯅꯤꯛꯀꯤ ꯃꯑꯣꯡꯁꯤꯗ ꯂꯥꯏꯖ ꯃꯀꯣꯛ ꯑꯃ ꯉꯥꯎꯁꯤꯜꯂꯛꯂꯦ꯫ ꯀꯔꯤ ꯉꯥꯡꯒꯅꯤ, ꯀꯔꯝꯕ ꯋꯥꯍꯩ ꯈꯨꯝꯒꯅꯤ ꯐꯥꯎ ꯈꯪꯖꯤꯜꯂꯛꯇ꯭ꯔꯦ꯫ ꯇꯔꯪ ꯑꯃ ꯆꯠꯁꯤꯜꯂꯛꯀꯗꯧꯔꯦ꯫ ꯂꯥꯏꯖ ꯉꯥꯏꯍꯥꯛꯇꯨꯗ ꯀꯔꯤ ꯅꯨꯡꯒꯤ ꯅꯤꯛꯀꯤ ꯒꯥꯔꯤꯗꯨꯗ ꯇꯣꯡꯂꯛꯄꯅꯣ ꯈꯜꯂꯛꯏ꯫ ꯑꯗꯨꯕꯨ ꯃꯥꯁꯨ ꯃꯌꯨꯝ ꯌꯧꯅꯤꯡꯕꯒꯤ ꯃꯤꯠ ꯈꯟꯊꯗ ꯇꯣꯡꯂꯛꯄꯅꯤ꯫ ꯌꯥꯝ ꯇꯣꯡꯖꯅꯤꯡꯅ ꯇꯣꯡꯂꯛꯄꯁꯨ ꯅꯠꯇꯦ, ꯅꯨꯃꯤꯠ ꯇꯥꯁꯤꯟꯈꯤꯗ꯭ꯔꯤꯉꯩ ꯃꯌꯨꯝꯇꯕꯨ ꯌꯧꯍꯧꯔꯗꯤ ꯈꯟꯅ ꯇꯣꯡꯂꯛꯄꯅꯤ꯫ ꯑꯗꯨꯕꯨ ꯑꯣꯟꯊꯣꯛꯄꯅꯤ, ꯀꯩ ꯀꯤꯗꯨꯅ ꯆꯦꯜꯂꯒ ꯁꯑꯣꯝ ꯑꯣꯛꯅꯩ ꯍꯥꯏꯗꯨꯅꯤ꯫ ꯂꯥꯏꯖ ꯃꯇꯥꯡꯗꯨꯒ ꯒꯥꯔꯤꯗꯒꯤ ꯆꯣꯡꯊꯍꯧꯕꯗꯣ ꯉꯝꯗ ꯇꯧꯐꯝ ꯈꯪꯗ꯭ꯔꯦ꯫ ꯇꯁꯦꯡꯅꯃꯛ ꯒꯥꯔꯤ ꯃꯅꯨꯡꯗꯨꯗ ꯐꯝꯅꯤꯡꯗ꯭ꯔꯕꯅꯤ꯫ ꯑꯗꯨꯅ ꯒꯥꯔꯤ ꯃꯊꯛꯇꯨꯗ ꯇꯣꯡꯂꯒ ꯍꯦꯛ ꯆꯠꯅꯤꯡꯕ ꯍꯥꯏꯗꯨ ꯑꯣꯏꯔꯛꯂꯦ꯫ ꯂꯥꯏꯖꯒꯤ ꯇꯨꯃꯤꯟ ꯂꯩꯁꯤꯟꯈꯤꯕ ꯃꯇꯧꯗ ꯅꯤꯛꯁꯨ ꯃꯈꯥ ꯇꯥꯔꯛꯏ꯫ "ꯊꯥꯏꯅ ꯅꯪꯗꯤ ꯑꯩꯒꯁꯨ ꯀꯣꯔꯠ ꯃꯦꯔꯦꯖ ꯇꯧꯈ꯭ꯔꯗꯥꯏꯅꯦ?" ꯈꯪꯍꯥꯏ ꯈꯪꯖꯤꯟꯗ ꯍꯥꯏꯔꯛꯄ ꯅꯤꯛꯀꯤ ꯋꯥꯍꯩꯗꯨꯗ ꯂꯥꯏꯖ ꯁꯥꯎꯅꯤꯡꯂꯝꯕꯗꯒꯤ ꯁꯨꯝ ꯁꯨꯝ ꯏꯀꯥꯏꯕ ꯑꯃ ꯌꯥꯎꯁꯤꯜꯂꯛꯂꯦ꯫ ꯅꯤꯛꯅ ꯑꯇꯩ ꯋꯥ ꯃꯈꯥ ꯇꯥꯔꯛꯇ꯭ꯔꯤꯉꯩ ꯃꯇꯥꯡꯗꯨꯗ ꯋꯥꯗꯣ ꯁꯦꯡꯗꯣꯛꯅꯕ ꯍꯣꯠꯅꯔꯛꯏ꯫ "ꯑꯩ ꯇꯧ ꯉꯝꯃꯤ ꯅꯠꯇꯦ꯫" ꯅꯤꯛꯇꯨ ꯒꯥꯔꯤ ꯊꯧꯅ ꯊꯧꯅ ꯃꯥꯒꯤ ꯅꯥꯀꯜꯗ ꯐꯝꯂꯤꯕꯤ ꯃꯗꯨꯗ ꯐꯂꯞ ꯌꯦꯡꯂꯒ, "ꯅꯪꯅ ꯇꯧ ꯉꯝꯕꯤ ꯑꯣꯏꯕꯒꯤ ꯑꯌꯥꯕꯗꯣ ꯑꯩꯅ ꯄꯤꯔꯗꯤ?" ꯂꯥꯏꯖ ꯃꯃꯥꯏꯗꯣ ꯃꯈꯥꯗ ꯈꯖꯤꯛ ꯅꯣꯟꯊꯔꯒ ꯃꯈꯨꯠ ꯑꯅꯤꯗꯣ ꯇꯛꯅꯔꯒ ꯇꯞꯂꯞ ꯍꯥꯏꯔꯛꯂꯝꯃꯤ, "ꯑꯩꯕꯨ ꯍꯦꯟꯅ ꯏꯀꯥꯏꯕ ꯄꯤꯕ ꯃꯥꯜꯂꯦ꯫" "ꯑꯗꯨꯗꯤ ꯅꯪꯅ ꯃꯑꯣꯟ ꯃꯑꯣꯟ ꯈꯟꯖꯕꯩ ꯋꯥꯅꯤꯗꯅ꯫ ꯑꯩꯒꯤ ꯍꯥꯏꯕꯨ ꯅꯨꯄꯥꯒꯤ ꯒꯥꯔꯤꯗ ꯌꯥꯝ ꯇꯣꯡꯅꯤꯡꯒꯅꯣ꯫ ꯉꯥꯏꯍꯥꯛ ꯁꯪꯕꯗ ꯋꯥꯈꯜ ꯈꯟꯕꯁꯨ ꯅꯨꯄꯥ ꯑꯝꯇꯒꯤ ꯋꯥꯈꯜ ꯈꯟꯕ ꯌꯥꯔꯣꯏ꯫" ꯂꯥꯏꯖ ꯉꯛꯅ, "ꯀꯩꯒꯤꯅꯣ ꯍꯥꯏꯁꯦ?" "ꯌꯥꯗꯦ꯫" ꯂꯥꯏꯖ ꯒꯥꯔꯤꯒꯤ ꯊꯣꯡꯅꯥꯎꯔꯣꯝꯗ ꯃꯃꯥꯏꯗꯣ ꯈꯖꯤꯛ ꯂꯩꯊꯣꯛꯂꯒ ꯃꯇꯣꯝꯇ ꯃꯨꯔꯨꯝ ꯃꯨꯔꯨꯝ ꯁꯣꯜꯂꯤ꯫ "ꯃꯥꯗꯤ ꯅꯨꯄꯥ ꯅꯠꯇꯗꯧꯅ꯫ ꯑꯩꯗꯤ ꯌꯥꯏ꯫ ꯅꯨꯄꯥꯁꯤꯡꯒꯤ ꯃꯔꯛꯇ ꯑꯩꯈꯛ ꯌꯥꯏ꯫ ꯌꯥꯕꯒꯤ ꯃꯔꯝꯁꯨ ꯅꯁꯥꯅ ꯈꯪꯖꯧ, ꯈꯪꯗꯕꯁꯨ ꯌꯥꯔꯣꯏ꯫" ꯅꯃꯥꯏ ꯍꯦꯛꯇ ꯍꯥꯏꯖꯤꯜꯂꯛꯄꯗꯨꯗꯗꯤ ꯃꯥꯒꯤ ꯋꯥꯗꯣ ꯇꯥꯈꯤꯕꯗꯣ ꯏꯆꯨꯝ ꯆꯨꯝꯅ ꯍꯥꯏꯔꯛꯄ ꯅꯤꯛꯀꯤ ꯋꯥꯍꯩꯗ ꯂꯥꯏꯖ ꯐꯂꯞ ꯅꯤꯛꯇ ꯌꯦꯡꯂꯝꯂꯒ ꯋꯥꯍꯩ ꯑꯃꯐꯥꯎ ꯈꯨꯝꯂꯝꯗ ꯁꯤꯠ ꯕꯦꯜꯠꯇꯨꯗ ꯃꯈꯨꯠ ꯑꯅꯤ ꯆꯪꯗꯨꯅ ꯆꯦꯠꯅ ꯄꯥꯏꯁꯤꯜꯂꯒ ꯃꯇꯣꯝꯇ ꯁꯣꯜꯂꯤ꯫ "ꯃꯤ ꯃꯈꯜ ꯑꯃꯅꯤ꯫ ꯀꯩ ꯃꯤꯅꯣ ꯈꯪꯗꯦꯕ꯫ ꯉꯥꯏꯍꯥꯛ ꯉꯥꯏꯍꯥꯛꯀꯤ ꯄꯪꯍꯣꯡꯗ ꯍꯣꯡꯕ ꯃꯤꯁꯤꯕꯣ꯫ ꯑꯩ ꯑꯃꯨꯛꯇ ꯊꯦꯡꯅꯖꯔꯛꯇ꯭ꯔꯤ ꯅꯪꯒꯨꯝꯕ ꯅꯨꯄꯥꯁꯦ꯫ ꯃꯇꯨꯡꯗ ꯕꯁꯟꯇ ꯕꯁꯟꯇꯤꯅ ꯁ꯭ꯇꯦꯇꯁ ꯍꯦꯛ ꯎꯍꯜꯂꯛꯑꯕ ꯑꯩꯕꯨ ꯐꯠꯇꯦ ꯍꯥꯏꯅꯣ꯫ ꯀꯩꯒꯤ?" ꯃꯣꯂꯤ ꯃꯣꯂꯤ ꯋꯥꯍꯪ ꯃꯆꯥ ꯑꯃ ꯍꯪꯖꯔꯛꯂꯤꯅꯦ ꯇꯧꯔꯤꯗꯣ꯫ ꯍꯥꯟꯅꯗꯒꯤ ꯈꯔ ꯀꯜꯂꯛ ꯈꯝꯕꯜꯂꯒ ꯂꯩꯖꯔꯝꯕ ꯅꯨꯄꯥꯗꯨꯗꯤ ꯃꯥꯒꯤ ꯃꯐꯝꯗꯗꯤ ꯍꯦꯟꯅ ꯂꯛꯅꯕꯒꯨꯝ ꯊꯣꯛꯈ꯭ꯔꯦ꯫ ꯁꯥꯎꯔꯞ ꯇꯦꯟꯇꯛꯄ ꯋꯥꯍꯩ ꯈꯔꯅ ꯄꯥꯎꯈꯨꯝ ꯄꯤꯔꯛꯏ꯫ "ꯌꯥꯝ ꯋꯥꯏ꯫" ꯍꯟꯗꯛꯇꯤ ꯂꯥꯏꯖꯗꯣ ꯀꯔꯤꯝꯇꯒ ꯍꯥꯏꯖꯔꯛꯇ꯭ꯔꯦ꯫ ꯇꯨꯃꯤꯟ ꯊꯣꯡꯅꯥꯎ ꯃꯃꯥꯏꯗꯣ ꯂꯩꯊꯣꯛꯂꯒ ꯂꯩ꯫ ꯋꯥꯈꯜꯗꯁꯨ ꯑꯃꯨꯛ ꯑꯃꯨꯛ ꯈꯜꯂꯛꯇꯕ ꯅꯠꯇꯦ꯫ "ꯑꯩꯁꯦ ꯀꯃꯥꯏꯅ ꯁꯤꯒꯤ ꯒꯥꯔꯤꯁꯤꯗ ꯀꯥꯔꯛꯏꯅꯣꯕ?" ꯋꯥꯍꯪꯁꯤꯅꯤ ꯉꯁꯥꯏꯗꯒꯤ ꯃꯥꯕꯨ ꯍꯟꯖꯤꯟ ꯍꯟꯖꯤꯟ ꯀꯩꯍꯧꯗꯨꯅ ꯍꯪꯂꯨꯕ ꯋꯥꯍꯪ꯫ ꯃꯁꯥꯅ ꯈꯪꯖꯍꯧꯗ ꯇꯣꯡꯈꯤꯕ ꯒꯥꯔꯤꯁꯤꯗꯅꯤ ꯃꯥꯅ ꯉꯁꯥꯏꯗꯒꯤ ꯁꯣꯔ ꯐꯥꯎꯕ ꯆꯥꯅꯤꯡ ꯇꯥꯅ ꯍꯣꯟꯕ ꯉꯝꯗꯈꯩ ꯂꯩꯔꯛꯂꯤꯕ꯫ ꯃꯌꯨꯝ ꯌꯧꯔꯅꯤ ꯈꯟꯕꯒꯤ ꯋꯥꯈꯜꯗ ꯈꯔ ꯍꯔꯥꯎꯖꯔꯝꯕꯅꯤ꯫ ꯑꯗꯨꯕꯨ ꯍꯧꯖꯤꯛꯇꯤ ꯇꯔꯪ ꯑꯃꯗꯅꯤ ꯂꯩꯔꯤꯕꯁꯦ꯫ ꯁꯣꯔꯒꯗꯨ ꯏꯐꯨꯟ ꯐꯨꯟꯒꯠꯈꯩ ꯈꯥꯡꯂꯤꯕꯅꯤ꯫ ꯑꯗꯨꯒꯨꯝꯕ ꯃꯇꯧꯗꯨꯅ ꯍꯦꯟꯅ ꯌꯦꯡꯕ ꯅꯨꯡꯉꯥꯏꯔꯕ꯭ꯔꯥ? ꯅꯨꯄꯤ ꯍꯨꯔꯥꯟꯕ ꯕꯁꯟꯇꯒ ꯂꯩꯅꯔꯤꯕ ꯃꯔꯤꯁꯦ ꯀꯩꯅꯣ? ꯑꯁꯤꯒꯨꯝꯕ ꯅꯤꯛꯀꯤ ꯋꯥꯍꯪ, ꯈꯪꯍꯪ ꯍꯪꯖꯤꯜꯂꯛꯄ ꯋꯥꯍꯪꯁꯤꯅ ꯑꯣꯏꯔꯦ ꯂꯥꯏꯖ ꯃꯥꯅ ꯍꯦꯛ ꯍꯦꯛ ꯁꯣꯔ ꯐꯨꯟꯒꯠꯇꯨꯅ ꯅꯦꯅꯥ ꯇꯥꯅ ꯐꯝꯕ ꯐꯥꯎ ꯉꯝꯂꯛꯇ꯭ꯔꯤꯕ꯫ ꯂꯩꯁꯥꯕꯤ ꯅꯥꯄꯪꯕꯤ꯫ ꯂꯥꯏꯖ ꯇꯨꯃꯤꯟ ꯊꯣꯡꯅꯥꯎꯔꯣꯝꯗ ꯃꯃꯥꯏꯗꯣ ꯑꯣꯟꯊꯣꯛꯂꯒ ꯁꯨꯝ ꯂꯩꯗꯨꯅ ꯃꯥꯒꯤ ꯄꯥꯎꯈꯨꯝꯗꯣ ꯑꯔꯦꯟꯕ ꯇꯥꯍꯟꯕꯗꯨꯗ ꯍꯟꯖꯤꯟꯅ ꯍꯥꯏꯔꯛꯄꯅꯤ ꯅꯤꯛꯅ꯫ ꯑꯅꯝ ꯀꯟꯁꯤꯟꯗꯨꯅ ꯈꯨꯝꯂꯣꯏ ꯈꯟꯅ ꯂꯩꯔꯝꯕ ꯂꯥꯏꯖꯗꯣ ꯍꯟꯗꯛꯇꯤ ꯈꯨꯝꯗꯕ ꯉꯝꯗ꯭ꯔꯦ꯫ ꯅꯤꯛꯀꯤ ꯋꯥꯍꯪꯗꯨꯗ ꯃꯥ ꯁꯥꯎꯁꯨ ꯁꯥꯎꯅꯤꯡꯂꯦ꯫ "ꯑꯩ ꯈꯪꯗꯦ꯫" ꯍꯥꯏꯒꯦ ꯌꯥꯎꯅ ꯍꯥꯏꯔꯛꯄ ꯃꯥꯟꯕ ꯂꯥꯏꯖꯒꯤ ꯋꯥꯍꯩꯗꯨꯗ ꯅꯤꯛꯁꯨ ꯃꯁꯥꯗ ꯀꯔꯤꯒꯨꯝꯕ ꯈꯔ ꯐꯥꯎꯔꯛꯇꯨꯅ ꯒꯥꯔꯤꯗꯨ ꯐꯥꯎꯕ ꯊꯧꯐꯝ ꯈꯪꯂꯛꯇ꯭ꯔꯦ꯫ ꯍꯥꯟꯅ ꯊꯧꯔꯝꯕ ꯁ꯭ꯄꯤꯗꯇꯒꯤꯁꯨ ꯈꯪꯌꯥꯡ ꯍꯦꯛ ꯌꯥꯡꯅ ꯊꯧꯒꯠꯂꯤ꯫ ꯃꯇꯧꯗꯨꯗ ꯂꯥꯏꯖ ꯄꯥꯈꯠꯅ ꯃꯃꯤꯠ ꯃꯅꯥ ꯆꯞꯈ꯭ꯔꯦ꯫ ꯃꯈꯨꯠ ꯑꯅꯤꯗꯨ ꯁꯤꯠ ꯕꯦꯜꯠꯇꯨꯗ ꯆꯦꯠꯅ ꯄꯥꯏꯁꯤꯜꯂꯤ, ꯇꯧꯍꯧꯈꯤꯅꯤ ꯃꯇꯥꯒꯨꯝ꯫ ꯑꯃꯨꯛ ꯑꯃꯨꯛꯁꯨ ꯃꯥꯒꯤ ꯅꯥꯀꯜꯗ ꯐꯝꯂꯤꯕ ꯅꯤꯛꯇ ꯌꯦꯡꯂꯤ꯫ ꯍꯟꯗꯛꯇꯤ ꯅꯤꯛ ꯋꯥ ꯉꯥꯡꯂꯛꯈꯤꯗ꯭ꯔꯦ꯫ ꯃꯥꯡꯂꯣꯝꯗ ꯆꯨꯝꯗ꯭ꯔꯤꯡ ꯌꯦꯡꯂꯒ ꯊꯧꯔꯤ ꯒꯥꯔꯤꯗꯣ꯫ ꯃꯃꯤꯠ ꯑꯅꯤꯗꯨꯁꯨ ꯉꯥꯡꯁꯪ ꯉꯥꯡꯁꯤꯜꯂꯤꯕꯗꯣ ꯃꯥꯒꯤ ꯅꯥꯀꯜꯗ ꯐꯝꯂꯤꯕꯤ ꯃꯥꯅꯁꯨ ꯍꯥꯏꯐꯦꯠ ꯅꯥꯆꯦꯛꯇꯒꯤ ꯎꯔꯦ꯫ ꯃꯄꯨꯡ ꯐꯥꯅ ꯐꯪꯗ꯭ꯔꯕ ꯁꯛꯐꯝꯗꯣ ꯍꯥꯏꯔꯞ ꯌꯦꯡꯕꯗ ꯑꯗꯨꯃꯛ ꯈꯪꯂꯦ, ꯁꯥꯎꯔꯦ ꯍꯥꯏꯕ꯫ ꯂꯣꯟꯕ ꯌꯥꯕ ꯆꯣꯏꯔꯣꯜ ꯃꯌꯥꯝ ꯑꯃ ꯂꯣꯟꯁꯤꯜꯂꯝꯂꯒ ꯑꯗꯨꯝꯅ ꯍꯦꯛ ꯈꯪꯍꯧꯗ ꯈꯪꯁꯥꯎ ꯁꯥꯎꯕꯒꯤ ꯁꯛꯐꯝ ꯑꯃꯗ ꯂꯩꯈꯤꯕꯗꯨꯗ ꯂꯥꯏꯖꯥ ꯄꯥꯈꯠꯄ ꯑꯃꯁꯨ ꯌꯥꯎꯁꯤꯜꯂꯛꯂꯦ꯫ ꯊꯧꯔꯤꯕ ꯒꯥꯔꯤ ꯈꯨꯊꯧꯗꯨꯗ ꯍꯦꯟꯅ ꯃꯤꯄꯥꯏꯔꯕꯅꯤ꯫ ꯑꯁꯨꯝꯅ ꯇꯧꯕꯁꯤ ꯉꯁꯤꯅ ꯑꯍꯥꯟꯕꯁꯨ ꯅꯠꯇꯦ꯫ ꯃꯃꯥꯡꯗꯁꯨ ꯇꯧꯈ꯭ꯔꯕꯅꯤ꯫ ꯃꯥꯒꯤ ꯍꯧꯅꯕꯤ ꯈꯔꯕꯨ ꯁꯥꯎꯔꯕ ꯅꯠꯇ꯭ꯔꯒ ꯃꯥꯒꯤ ꯑꯅꯤꯡꯕ ꯑꯄꯥꯝꯕꯗ ꯍꯦꯛ ꯌꯦꯠꯂꯨꯕꯗ ꯃꯊꯣꯡ ꯃꯔꯝ ꯈꯪꯗ ꯁ꯭ꯄꯤꯗ ꯍꯦꯟꯅ ꯍꯦꯟꯅ ꯊꯧꯕꯁꯦ꯫ ꯅꯤꯛꯀꯤ ꯃꯑꯣꯡ ꯃꯇꯧ ꯃꯨꯟꯅ ꯈꯪꯕ ꯂꯥꯏꯖꯥꯗꯣ ꯂꯠ ꯂꯠ ꯇꯧꯅ ꯄꯥꯈꯠꯄꯒꯤ ꯃꯑꯣꯡꯗ, "ꯀꯩꯒꯤꯅꯣ ꯀꯜꯂꯤꯗꯨꯕꯣ? ꯇꯞꯄꯣ꯫ ꯒꯥꯔꯤꯁꯦ ꯇꯞꯊꯧꯑꯣꯕ꯫ ꯑꯦꯛꯁꯤꯗꯦꯟ ꯑꯃꯨꯛ ꯊꯣꯛꯄ ꯇꯥꯔꯦꯕ꯫ ꯁꯦꯕ, ꯇꯞꯊꯧꯑꯣꯕ꯫" ꯍꯟꯗꯛꯇꯤ ꯅꯤꯛꯇꯨ ꯋꯥ ꯉꯥꯡꯂꯛꯏ꯫ "ꯑꯦꯛꯁꯤꯗꯦꯟ ꯊꯣꯛꯑꯒ ꯄꯨꯟꯅ ꯁꯤꯃꯤꯟꯅꯧꯔꯁꯦ꯫ ꯑꯗꯨꯒ ꯂꯥꯏꯔꯩꯄꯥꯛ ꯌꯧꯕꯩ ꯂꯝꯕꯤꯗ ꯄꯦꯟꯅ ꯑꯝꯇ ꯃꯤ ꯐꯨꯊꯍꯧꯒꯦ꯫" ꯂꯥꯏꯖꯥ ꯇꯍꯥ ꯇꯍꯥ ꯄꯥꯎꯈꯨꯝ ꯄꯤꯔꯛꯂꯝꯃꯤ꯫ "ꯑꯩ ꯉꯝꯃꯣꯏ꯫ ꯑꯩ ꯂꯩꯍꯧꯔꯒꯦ ꯌꯥꯔꯦ꯫ ꯈꯥꯝꯃꯣ꯫ ꯁꯤꯗ ꯈꯥꯝꯃꯣꯕ꯫ ꯑꯩ ꯀꯨꯝꯃꯒꯦ꯫ ꯑꯩ ꯀꯨꯝꯍꯧꯔꯒꯦꯕ꯫ ꯁꯦ, ꯈꯥꯝꯃꯣꯕ꯫" ꯋꯥꯗꯨ ꯍꯥꯏꯅ ꯍꯥꯏꯅ ꯈꯪꯍꯧꯗꯅ ꯃꯥꯒꯤ ꯁ꯭ꯇꯥꯔꯤꯡ ꯄꯥꯏꯔꯤꯕ ꯃꯈꯨꯠꯇꯨꯗ ꯈꯨꯠ ꯅꯥꯝꯃꯅ ꯇꯞꯅ ꯊꯝꯂꯛꯄꯗꯨꯗ ꯅꯤꯛ ꯈꯨꯠꯇꯨꯗ ꯌꯦꯡꯂꯝꯕꯗꯒꯤ ꯈꯨꯠ ꯃꯄꯨꯗ ꯌꯦꯡꯂꯛꯂꯦ꯫ ꯇꯔꯪ ꯑꯃꯗ ꯒꯥꯔꯤꯗꯨꯁꯨ ꯕ꯭ꯔꯦꯛ ꯐꯥꯗꯨꯅ ꯈꯥꯝꯈ꯭ꯔꯦ꯫ ꯂꯥꯏꯖꯥꯗꯤ ꯅꯤꯛꯅ ꯒꯥꯔꯤ ꯈꯥꯝꯂꯛꯄꯗ ꯃꯥꯕꯨ ꯀꯨꯝꯍꯧꯔꯣ ꯍꯥꯏꯅ ꯈꯥꯝꯂꯛꯂꯤꯅꯦ ꯈꯟꯈ꯭ꯔꯗꯨꯅ ꯒꯥꯔꯤꯗꯒꯤ ꯊꯨꯅ ꯄ꯭ꯔꯞ ꯄ꯭ꯔꯞ ꯀꯨꯝꯈ꯭ꯔꯦ꯫ ꯅꯤꯛꯇꯤ ꯇꯔꯪ ꯑꯃꯗ ꯂꯥꯏꯖꯥ ꯃꯉꯣꯟꯗ ꯁꯨꯝ ꯃꯃꯤꯠꯇꯣ ꯀꯨꯞꯇꯈꯩ ꯌꯦꯡꯂꯝꯕꯅꯤ꯫ ꯑꯗꯨꯕꯨ ꯈꯪꯍꯧꯗꯅ ꯃꯤꯠꯃꯥꯡꯗꯒꯤ ꯃꯥꯡꯈꯤꯕꯗꯨꯅ ꯃꯥꯁꯨ ꯒ꯭ꯌꯥꯟ ꯈꯪꯂꯥꯛ ꯂꯥꯛꯂꯦ꯫ ꯒꯥꯔꯤꯗꯒꯤ ꯀꯨꯝꯂꯛꯂꯒ ꯍꯥꯊꯨ ꯍꯥꯊꯨ ꯂꯥꯏꯖꯥꯒꯤ ꯃꯇꯨꯡ ꯇꯥꯟꯅꯔꯛꯏ꯫ ꯂꯝꯕꯤ ꯈꯪꯕꯣꯏ ꯈꯪꯗꯕꯣꯏ ꯃꯈꯣꯏꯅ ꯆꯠꯂꯝꯕ ꯂꯝꯕꯤ ꯃꯄꯥꯗꯨꯗ ꯄ꯭ꯔꯞ ꯄ꯭ꯔꯞ ꯆꯠꯂꯤꯕꯗꯣ ꯎꯕꯗ ꯅꯤꯛꯁꯨ ꯆꯪꯁꯤꯜꯂꯒ ꯂꯥꯏꯖꯥꯒꯤ ꯃꯈꯨꯠꯇꯣ ꯇꯥꯞ ꯐꯥꯔꯒ ꯃꯉꯣꯟꯗ ꯆꯤꯡꯁꯤꯟꯕꯅꯤ꯫ ꯈꯪꯍꯧꯗꯅ ꯇꯧꯔꯛꯄ ꯑꯣꯏꯕꯅꯔ ꯂꯥꯏꯖꯥ ꯈꯥꯃꯧꯗ ꯃꯁꯥ ꯄꯨꯝꯕ ꯅꯤꯛꯇ ꯅꯞꯁꯤꯜꯂꯤ꯫ ꯃꯈꯨꯠ ꯅꯥꯝꯃꯗꯨꯅ ꯅꯤꯛꯀꯤ ꯊꯕꯥꯛ ꯃꯄꯥꯗꯨꯗ ꯍꯥꯏꯐꯦꯠ ꯊꯦꯡꯕꯣꯏ ꯊꯝꯕꯣꯏ ꯇꯧꯅ ꯉꯥꯛꯂꯤ꯫ ꯄꯤꯁꯨꯝ ꯅꯥꯝꯃ ꯈꯖꯤꯛ ꯏꯟꯈꯠꯇꯨꯅ ꯃꯃꯤꯠ ꯑꯅꯤꯗꯣ ꯁꯨꯛꯂꯞ ꯃꯥꯕꯨ ꯃꯨꯟꯅ ꯌꯦꯡꯂꯒ ꯂꯩꯔꯝꯕ ꯎꯕꯗ ꯂꯥꯏꯖꯥ ꯏꯀꯥꯏꯅ ꯃꯃꯥꯏꯗꯣ ꯂꯨꯛꯊꯈꯤ꯫ ꯅꯛꯁꯤꯟꯅꯔꯝꯕꯗꯣ ꯇꯞꯅ ꯍꯟꯗꯣꯛꯅꯕ ꯍꯣꯠꯅꯔꯛꯄꯅꯤ꯫ ꯑꯗꯨꯕꯨ ꯃꯈꯨꯠ ꯅꯥꯝꯃ ꯆꯦꯠꯅ ꯄꯥꯏꯁꯤꯜꯂꯒ ꯊꯝꯈꯤꯕꯗꯨꯅ ꯊꯥꯗꯣꯛꯄ ꯉꯝꯍꯟꯗ ꯂꯩ꯫ ꯂꯝꯕꯤꯗꯨꯗ ꯐꯖꯩ ꯐꯖꯗꯦ ꯊꯤꯔꯨꯗ꯭ꯔꯦ꯫ ꯉꯥꯏꯍꯥꯛꯇꯤ ꯇꯣꯉꯥꯟꯕ ꯁꯪꯁꯥꯔ ꯑꯃꯗ ꯑꯅꯤꯗꯣ ꯄꯨꯟꯅ ꯇꯥꯎꯃꯤꯟꯅꯕꯒꯨꯝ ꯂꯩ꯫ ꯇꯥꯟꯖꯥ ꯆꯥꯕꯅ ꯍꯥꯏꯒꯗ꯭ꯔꯥ, ꯃꯤ ꯀꯌꯥ ꯑꯃꯁꯨ ꯑꯆꯠ ꯑꯋꯣꯡ ꯇꯧꯗꯕꯅ ꯑꯅꯤꯗꯨꯗ ꯍꯦꯟꯅ ꯈꯨꯗꯣꯡꯆꯥꯕ ꯄꯤꯕꯒꯨꯝ ꯊꯣꯛꯈ꯭ꯔꯦ꯫ ꯍꯥꯟꯅꯗꯒꯤ ꯊꯥꯗꯣꯛꯇ ꯄꯥꯏꯔꯛꯄ ꯃꯈꯨꯠꯇꯣ ꯍꯧꯖꯤꯛꯁꯨ ꯑꯗꯨꯃꯛ ꯅꯥꯟꯊꯣꯛꯈꯤꯅꯤ ꯃꯇꯥꯒꯨꯝ ꯆꯦꯠꯅ ꯄꯥꯏꯁꯤꯜꯂꯒ ꯃꯁꯥꯗꯣ ꯈꯔ ꯍꯟꯗꯣꯛꯂꯒ ꯃꯃꯥꯏ ꯂꯩꯗꯨꯅ ꯆꯠꯄ ꯍꯧꯏ꯫ ꯁꯝꯂꯤꯕ ꯈꯨꯗꯥꯡꯗꯨꯃꯁꯨ ꯊꯥꯗꯣꯛꯇꯦ꯫ ꯂꯥꯏꯖꯁꯨ ꯈꯨꯝꯗꯦ, ꯑꯗꯨꯃꯛ ꯄꯨꯔꯤꯕ ꯃꯥꯏꯀꯩꯗꯨꯗ ꯃꯈꯣꯡꯗꯨ ꯊꯥꯡꯂꯤ꯫ ꯈꯨꯠꯁꯝꯅꯅ ꯄꯨꯗꯨꯅ ꯂꯥꯛꯂꯤꯕ ꯃꯥꯕꯨ ꯒꯥꯔꯤꯗ ꯀꯥꯍꯜꯂꯤ꯫ ꯃꯥꯁꯨ ꯀꯥꯔꯛꯂꯒ ꯒꯥꯔꯤꯗꯣ ꯑꯃꯨꯛ ꯍꯟꯅ ꯃꯈꯥ ꯇꯥꯅ ꯊꯧꯗꯨꯅ ꯂꯥꯛꯂꯤ꯫ ꯍꯟꯗꯛꯇꯤ ꯑꯅꯤꯗꯣ ꯍꯣꯏ ꯃꯥꯏ ꯍꯥꯏꯅꯗ꯭ꯔꯦ꯫ ꯂꯦꯞꯇꯅ ꯆꯨꯔꯣꯜ ꯂꯣꯜꯂꯝꯕ ꯅꯨꯄꯥ ꯑꯃꯅ ꯉꯁꯥꯏꯗꯒꯤ ꯋꯥꯍꯩ ꯑꯃꯠꯇ ꯂꯣꯜꯂꯛꯇꯕꯗꯨꯗꯩ ꯂꯥꯏꯖ ꯁꯣꯔꯗꯨ ꯍꯣꯟꯗꯣꯛꯇ꯭ꯔꯦ ꯍꯥꯏꯕꯕꯨ ꯑꯃꯔꯣꯝꯗꯗꯤ ꯍꯩꯕꯨ ꯍꯩꯅꯗꯕ ꯑꯃ ꯐꯥꯎꯔꯛꯂꯕꯅꯤ꯫ ꯆꯣꯔꯣꯜ ꯄꯪꯂꯣꯟꯗ ꯂꯣꯜꯂꯤꯉꯩ ꯃꯇꯥꯡꯗꯨꯅ ꯄꯪꯁꯥꯎꯗ ꯁꯥꯎꯅꯤꯡꯕꯅꯤ꯫ ꯑꯗꯨꯕꯨ ꯍꯧꯖꯤꯛꯅ ꯂꯦꯞꯈꯤꯕꯁꯤꯗꯗꯤ ꯀꯔꯤꯅꯣ ꯈꯪꯗꯕ, ꯍꯥꯏꯐꯝ ꯇꯧꯐꯝ ꯈꯪꯗꯕ ꯑꯃꯁꯨ ꯐꯥꯎꯔꯛꯂꯦ꯫ ꯁꯨꯝ ꯂꯥꯛꯄꯗꯨꯅꯗꯤ ꯂꯥꯏꯖꯒꯤ ꯂꯝꯗꯝꯁꯨ ꯌꯧꯔꯛꯂꯦ꯫ ꯃꯈꯣꯏꯅ ꯌꯧꯔꯛꯄꯗꯗꯤ ꯃꯝꯂꯤ ꯃꯝꯂꯤꯁꯨ ꯇꯧꯔꯛꯀꯗꯧꯔꯕꯅꯤ꯫ ꯒꯥꯔꯤꯗꯨ ꯁꯨꯝ ꯊꯧꯔꯛꯂꯒ ꯕꯣꯠ ꯇꯣꯡꯐꯝ ꯌꯧꯔꯝꯗꯥꯏ ꯑꯗꯨꯋꯥꯏꯗ ꯈꯥꯝꯕꯅꯤ꯫ ꯂꯥꯏꯖ ꯅꯤꯛꯇꯨ ꯈꯔ ꯁꯥꯎꯔꯦ ꯈꯪꯕꯅ ꯋꯥꯁꯨ ꯉꯥꯡꯕ ꯉꯝꯗ꯭ꯔꯦ꯫ ꯊꯥꯒꯠ ꯋꯥꯍꯩ ꯑꯃꯗꯤ ꯍꯥꯏꯅꯤꯡꯕꯅꯤ꯫ ꯑꯗꯨꯕꯨ ꯃꯇꯧꯗꯨꯅ ꯆꯤꯝꯕꯥꯜꯗꯣ ꯏꯄꯟ ꯄꯟꯁꯤꯟꯈ꯭ꯔꯦ꯫ ꯍꯥꯏꯅꯤꯡꯕ ꯋꯥꯁꯨ ꯍꯥꯏꯗꯣꯛꯄ ꯉꯝꯍꯟꯗ ꯏꯄꯦꯟ ꯄꯦꯟꯖꯗꯅ ꯂꯩꯍꯧꯒꯗꯧꯔꯦ꯫ ꯒꯥꯔꯤꯗꯒꯤ ꯀꯨꯝꯂꯕ ꯇꯨꯡ ꯊꯣꯡꯗꯨ ꯇꯞꯅ ꯂꯣꯟꯁꯤꯜꯂꯒ ꯂꯦꯞꯇꯨꯅ ꯂꯩ꯫ ꯅꯤꯛꯁꯨ ꯍꯣꯏ ꯃꯥꯏ ꯍꯥꯏꯔꯝꯗ ꯒꯥꯔꯤꯗꯨ ꯊꯧꯒꯠꯄ ꯍꯧꯕꯅꯤ꯫ ꯂꯥꯏꯖ ꯈꯥꯝꯖꯕ ꯉꯝꯍꯧꯗ ꯑꯗꯨꯃꯛ ꯂꯦꯞꯇꯨꯅ ꯂꯩꯍꯧꯔꯤ꯫ ꯑꯗꯨꯕꯨ ꯀꯔꯝꯕ ꯏꯁꯣꯔꯒꯤ ꯊꯧꯁꯤꯜꯅꯣ, ꯒꯥꯔꯤ ꯊꯧꯒꯠꯄ ꯍꯧꯔꯝꯕ ꯅꯨꯄꯥꯗꯣ ꯃꯃꯥꯏ ꯆꯠ ꯂꯩꯊꯣꯛꯂꯒ ꯂꯥꯏꯖꯒꯤ ꯅꯥꯛꯇ ꯑꯃꯨꯛ ꯈꯝꯈꯥꯝ ꯈꯥꯝꯂꯒ ꯅꯤꯛ ꯃꯈꯣꯡꯗꯨ ꯒꯝ ꯒꯝ ꯊꯥꯡꯗꯨꯅ ꯂꯥꯛꯂꯒ ꯂꯥꯏꯖꯒꯤ ꯅꯥꯛꯇ ꯂꯦꯞꯄꯤ꯫ ꯂꯥꯏꯖꯗꯤ ꯉꯛꯄ ꯑꯃꯗꯤ ꯊꯥꯖꯗꯕꯅ ꯄꯨꯟꯁꯤꯟꯈꯤꯕꯅ ꯈꯣꯡꯐꯝ ꯃꯆꯤ ꯂꯦꯡꯗ ꯑꯗꯨꯃꯛ ꯂꯦꯞꯇꯨꯅ ꯂꯩ꯫ ꯇꯔꯥꯎ ꯇꯔꯥꯎ ꯄꯥꯡꯂꯤꯕ ꯃꯤꯠꯁꯅꯥ ꯑꯅꯤꯗꯨꯅꯁꯨ ꯃꯥꯕꯨ ꯇꯒꯨꯞ ꯇꯒꯨꯞ ꯌꯦꯡꯗꯨꯅ ꯂꯩ꯫ ꯉꯁꯥꯏꯗꯒꯤ ꯐꯂꯞ ꯂꯦꯞꯇꯨꯅ ꯂꯩꯔꯤꯕ ꯅꯨꯄꯥꯗꯣ ꯋꯥ ꯑꯃꯠꯇ ꯉꯥꯡꯗꯦ꯫ ꯃꯤꯠꯅ ꯃꯔꯣꯜ ꯂꯣꯜꯂꯤꯕ ꯍꯥꯏꯕꯗꯨꯔꯥ? ꯃꯤꯠꯌꯦꯡꯗꯨꯃꯗꯤ ꯌꯦꯡꯖꯅꯤꯡꯂꯤꯕ ꯃꯉꯣꯟꯗꯗꯤ ꯍꯣꯡꯈꯤꯗ꯭ꯔꯦ꯫ ꯑꯗꯨꯒꯨꯝꯕ ꯅꯤꯛꯀꯤ ꯃꯑꯣꯡꯁꯤꯅ ꯑꯣꯏꯔꯦ ꯂꯥꯏꯖꯅ ꯁꯣꯔ ꯐꯥꯎ ꯍꯣꯟꯕ ꯉꯝꯗꯈꯩ ꯍꯦꯛ ꯍꯦꯛ ꯄꯥꯈꯠꯄꯁꯨ꯫ ꯃꯁꯥꯗꯣ ꯊꯛꯀꯠꯂꯦ, ꯇꯧꯐꯝ ꯈꯪꯗ꯭ꯔꯦ꯫ ꯂꯦꯞꯄꯤꯕ ꯈꯣꯡꯐꯝꯗꯨꯁꯨ ꯃꯆꯤ ꯂꯦꯡꯕ ꯉꯝꯗꯦ꯫ ꯊꯧꯔꯤ ꯑꯃꯅ ꯃꯈꯣꯡ ꯃꯈꯨꯠ ꯆꯦꯠꯅ ꯄꯨꯟꯁꯤꯟꯈꯤꯕꯒꯨꯝ ꯐꯥꯎꯈ꯭ꯔꯦ꯫ ꯃꯝꯂꯤ ꯃꯝꯂꯤꯕ ꯃꯔꯛꯇꯨꯗ ꯏꯀꯥꯏꯅ ꯃꯃꯥꯏꯗꯣ ꯊꯥꯡꯒꯠꯂꯒ ꯃꯥꯁꯨ ꯑꯃꯨꯛꯇꯤ ꯌꯦꯡꯂꯨꯔꯦ꯫ ꯑꯗꯨꯕꯨ ꯀꯨꯏꯅ ꯌꯦꯡꯕ ꯉꯝꯂꯨꯗꯦ꯫ ꯑꯗꯨꯝꯅ ꯁꯨꯝ ꯂꯩꯕꯗꯣ ꯏꯀꯥꯏꯔꯛꯂꯤꯕ꯭ꯔꯥ? ꯅꯠꯇ꯭ꯔꯒ ꯑꯎꯕ ꯀꯅꯥꯅ ꯐꯠꯇꯅ ꯎꯈꯤꯅꯤ ꯄꯥꯈꯠꯄꯅꯔꯥ? ꯃꯃꯥꯏꯗꯣ ꯇꯞꯅ ꯂꯨꯞꯊꯗꯨꯅ ꯈꯣꯡꯐꯝꯗꯨ ꯈꯖꯤꯛ ꯂꯦꯡꯅꯕ ꯍꯣꯠꯅꯔꯛꯂꯦ꯫ ꯃꯥꯒꯤ ꯑꯗꯨꯒꯨꯝꯕ ꯃꯇꯧꯗꯨ ꯎꯔꯒ ꯍꯥꯏꯐꯝ ꯇꯧꯐꯝ ꯈꯪꯗꯕ ꯅꯨꯄꯥꯗꯨꯁꯨ ꯅꯨꯄꯤꯗꯨꯅ ꯆꯠꯈꯤꯒꯗꯧꯒꯤ ꯇꯧꯔꯛꯄꯗꯨꯗ ꯄꯥꯈꯠꯄꯅꯔ ꯃꯆꯤꯟꯗ ꯊꯣꯔꯛꯄ ꯋꯥꯍꯩ ꯈꯔ ꯍꯥꯏꯔꯛꯏ꯫ "ꯋꯥ ꯑꯃ ꯍꯥꯏꯒꯦ꯫" ꯆꯠꯀꯦ ꯇꯧꯔꯝꯕꯤꯗꯨꯁꯨ ꯆꯞ ꯂꯦꯞꯂꯒ ꯈꯖꯤꯛ ꯃꯃꯥꯏ ꯂꯩꯁꯤꯜꯂꯛꯇꯨꯅ ꯃꯤꯠꯆꯤꯅ ꯌꯦꯡꯂꯛꯏ꯫ ꯃꯇꯧꯗꯨꯗ ꯍꯥꯏꯒꯦ ꯇꯧꯔꯝꯕ ꯋꯥꯒꯗꯣ ꯍꯥꯏꯕ ꯍꯦꯛ ꯉꯝꯗ꯭ꯔꯦ꯫ ꯃꯥ ꯅꯠꯇ ꯅꯠꯇꯦ ꯂꯥꯏꯖꯕꯨ ꯍꯦꯛ ꯍꯦꯛ ꯇꯔꯪ ꯆꯠꯍꯟꯕꯁꯦ꯫ ꯃꯥꯁꯨ ꯈꯨꯗꯛꯁꯤꯗ ꯇꯔꯪ ꯑꯃ ꯆꯠꯈ꯭ꯔꯦ꯫ ꯍꯥꯏꯅꯤꯡꯕ ꯋꯥ ꯍꯥꯏꯗꯣꯛꯄ ꯉꯝꯗ꯭ꯔꯦ꯫ ꯆꯞ ꯂꯦꯞꯇꯨꯅ ꯂꯩ꯫ ꯍꯥꯏꯔꯛꯇ꯭ꯔꯕꯗꯨꯗ ꯂꯥꯏꯖꯁꯨ ꯆꯠꯈꯤꯒꯦꯁꯨ ꯀꯗꯥꯏ, ꯂꯦꯞꯁꯤꯁꯨ ꯀꯗꯥꯏ, ꯃꯥꯁꯨ ꯇꯧꯐꯝ ꯈꯪꯗ꯭ꯔꯦ꯫ "ꯆꯠꯂꯣ꯫" ꯂꯥꯏꯖ ꯇꯞꯂꯤ ꯇꯞꯂꯤ ꯆꯠꯄꯗꯤ ꯍꯧꯏ꯫ ꯑꯗꯨꯕꯨ ꯇꯨꯡꯗꯒꯤ ꯃꯥꯕꯨ ꯍꯦꯛ ꯈꯥꯝꯂꯛꯀꯗꯧꯕꯣꯏ ꯅꯤꯡꯕꯅ ꯈꯣꯡꯊꯥꯡꯗꯣ ꯍꯩꯅꯤꯡꯅ ꯊꯥꯡꯗꯦ꯫ ꯑꯃꯨꯛ ꯑꯃꯨꯛꯁꯨ ꯑꯣꯟꯊꯣꯛꯇꯨꯅ ꯌꯦꯡꯅꯤꯡꯕ ꯐꯥꯎꯔꯛꯏ꯫ ꯑꯗꯨꯕꯨ ꯑꯗꯨꯃꯛꯇꯤ ꯇꯧꯔꯨꯗ꯭ꯔꯦ, ꯌꯦꯡꯕꯁꯨ ꯉꯝꯂꯨꯗꯦ꯫ ꯍꯩꯅꯤꯡꯗꯅ ꯊꯥꯡꯂꯤꯕ ꯃꯈꯣꯡꯗꯨꯗꯤ ꯁꯨꯝ ꯂꯦꯞꯇꯅ ꯊꯥꯡꯗꯨꯅ ꯂꯥꯛꯄꯅ ꯕꯣꯠꯇ ꯀꯥꯈ꯭ꯔꯦ꯫ ꯑꯔꯣꯏꯕ ꯑꯣꯏꯅ ꯕꯣꯠꯇꯨꯗ ꯐꯝꯅ ꯐꯝꯅ ꯃꯤꯠꯆꯤꯅ ꯍꯥꯏꯐꯦꯠꯇꯤ ꯂꯦꯞꯍꯧꯔꯤꯕ ꯃꯉꯣꯟꯗ ꯌꯦꯡꯂꯝꯕꯅꯤ꯫ ꯂꯥꯞꯇꯛ ꯃꯨꯁꯤ ꯃꯨꯁꯤ ꯉꯥꯜꯂꯤꯕ ꯂꯦꯇꯟꯒꯤ ꯃꯩꯉꯥꯜ ꯃꯔꯨꯝꯗ ꯐꯝꯂꯤꯕꯤ ꯃꯥꯅ ꯃꯔꯧ ꯂꯩꯅ ꯑꯥꯔꯊ ꯆꯦꯟꯕ ꯃꯤꯠꯌꯦꯡ ꯑꯃꯗ ꯌꯦꯡꯂꯝꯕꯗꯨꯗꯤ ꯅꯨꯄꯥ ꯃꯥꯒꯤ ꯊꯃꯣꯏꯗ ꯆꯤꯡ ꯂꯥꯎꯕ ꯑꯃꯁꯨ ꯐꯥꯎꯈ꯭ꯔꯦ꯫ ꯈꯨꯗꯛꯇꯨꯗ ꯃꯤꯀꯨꯞꯇꯨꯗ ꯏꯁꯤꯡꯗꯣ ꯏꯔꯣꯏꯗꯨꯅ ꯇꯥꯟꯅꯔꯒ ꯕꯣꯠꯇ ꯇꯣꯡꯈ꯭ꯔꯤꯕꯤ ꯃꯥꯕꯨ ꯃꯊꯥꯗ ꯆꯦꯠꯅ ꯀꯣꯟꯁꯤꯜꯂꯒ ꯊꯝꯂꯒ ꯆꯤꯝꯕꯥꯜ ꯑꯅꯤ ꯅꯛꯁꯤꯟꯅꯍꯜꯂꯒ ꯊꯃꯣꯏ ꯃꯔꯣꯜ ꯂꯣꯟꯅꯤꯡꯉꯛꯏ꯫ ꯂꯩꯇꯥꯗ꯭ꯔꯕ ꯃꯁꯥꯗꯣ ꯇꯧꯐꯝ ꯈꯪꯗ ꯑꯁꯨꯝ ꯑꯁꯨꯝ ꯂꯥꯞꯊꯣꯛꯈ꯭ꯔꯤꯕꯤ ꯃꯥꯕꯨ ꯌꯦꯡꯅ ꯌꯦꯡꯅ ꯊꯝꯐꯝ ꯈꯪꯗ꯭ꯔꯕ ꯃꯈꯨꯠ ꯑꯅꯤꯗꯣ ꯇꯨꯡꯂꯣꯝꯗ ꯈꯖꯤꯛ ꯄꯨꯔꯛꯂꯒ ꯈꯥꯡ ꯑꯣꯏ ꯀꯩ ꯑꯣꯏ ꯃꯄꯥꯗꯨꯗ ꯊꯝꯕꯣꯏ ꯀꯩꯕꯣꯏ ꯇꯧꯅ ꯈꯥꯡꯉꯤ꯫ ꯑꯉꯥꯎ ꯑꯐꯩ ꯃꯌꯨꯝ ꯃꯀꯩ ꯂꯩꯇꯕꯃꯛꯁꯨ ꯅꯠꯇꯦ꯫ ꯑꯗꯨꯋꯥꯏꯗ ꯁꯨꯝ ꯄꯟꯗꯨꯅ ꯂꯩꯕꯗꯣ ꯑꯎꯕꯅ ꯀꯔꯤ ꯈꯟꯒꯅꯤ ꯈꯜꯂꯛꯄ꯭ꯔꯥ ꯆꯠꯅꯕ ꯁꯦꯝ ꯁꯥꯔꯛꯂꯦ꯫ ꯂꯩꯕꯒꯤꯗꯤ ꯅꯨꯡꯁꯤꯕꯤ ꯃꯥꯒꯤ ꯂꯩꯐꯝꯅꯤ ꯈꯟꯅ ꯃꯐꯝꯗꯨꯗ ꯑꯍꯤꯡ ꯂꯩꯔꯛꯄꯗ ꯆꯤꯡꯅꯕ ꯂꯩꯇꯕꯅꯤ꯫ ꯉꯥꯎꯔꯦ ꯍꯥꯏꯅꯕꯗ ꯃꯥꯅ ꯊꯑꯣꯏꯅ ꯇꯥꯁꯤꯟꯒꯗꯕꯁꯨ ꯅꯠꯇ꯭ꯔꯦ꯫ ꯑꯗꯨꯕꯨ ꯍꯜꯂꯝꯗꯥꯏ ꯃꯤꯀꯨꯞꯇꯨꯗ ꯅꯪꯍꯧꯔꯣꯏ ꯃꯇꯥꯒꯨꯝ ꯄꯣꯀꯦꯠꯇ ꯌꯥꯎꯔꯤꯕ ꯐꯣꯟꯗꯣ ꯂꯧꯊꯣꯛꯂꯒ ꯋꯥꯆꯦꯞ ꯆꯪꯗꯨꯅ ꯁ꯭ꯇꯦꯇꯁꯇ ꯀꯔꯤꯅꯣ ꯈꯔ ꯏꯕ ꯍꯧꯏ꯫ "I hate the idea of you touching anyone else or anyone else touching you. I hate that other people can make you laugh in a way I cannot. I hate how I feel around you. Like you are the only person that can make me lose control. When I don't lose control, ꯑꯔꯣꯏꯕꯗ ꯀꯦꯛꯇꯁ ꯏꯃꯣꯖꯤ ꯑꯃꯁꯨ ꯅꯞꯂꯤ꯫ ꯉꯁꯥꯏ ꯏꯅꯛ ꯅꯛꯅꯅ ꯂꯩꯔꯤꯉꯩ ꯃꯇꯝꯗ ꯋꯥꯍꯩ ꯑꯣꯏꯅ ꯐꯣꯡꯗꯣꯛꯆꯒꯦ ꯈꯟꯖꯕ ꯈꯔꯗꯣ ꯃꯌꯦꯛ ꯑꯣꯏꯅ ꯌꯩꯊꯣꯛꯈꯤꯕ ꯑꯗꯨꯗꯗꯤ ꯋꯥꯈꯜꯒꯗꯣ ꯄꯨꯡꯌꯥꯡ ꯍꯦꯛ ꯌꯥꯡꯉꯤ꯫ ꯁ꯭ꯇꯦꯇꯁꯁꯨ ꯍꯦꯛ ꯁꯦꯌꯔ ꯇꯧꯈꯤꯕꯒ ꯐꯣꯟꯗꯨꯁꯨ ꯑꯗꯨꯃꯛ ꯍꯥꯟꯅꯒꯨꯝ ꯄꯣꯀꯦꯠꯇ ꯍꯥꯞꯆꯤꯟꯈ꯭ꯔꯦ꯫ ꯉꯁꯥꯏ ꯏꯕ ꯍꯦꯛ ꯍꯧꯕꯗꯒꯤ ꯃꯁꯥ ꯈꯪꯖꯗ ꯅꯣꯛꯃꯤ ꯅꯣꯛꯃꯤ ꯇꯧꯔꯤꯕ ꯃꯥꯏꯊꯣꯡꯗꯨꯃꯁꯨ ꯃꯥꯡꯍꯟꯗ ꯑꯗꯨꯃꯛ ꯒꯥꯔꯤꯗꯣ ꯊꯧꯗꯨꯅ ꯃꯌꯨꯝ ꯃꯥꯏꯀꯩ ꯇꯝꯅ ꯄꯥꯡꯈ꯭ꯔꯦ꯫ ꯍꯥꯟꯅꯗꯒꯤ ꯈꯔ ꯍꯦꯟꯅ ꯊꯦꯡꯊꯅ ꯊꯕꯛ ꯍꯜꯂꯛꯄꯗꯨꯗ ꯋꯥꯍꯪ ꯑꯃꯗꯤ ꯍꯪꯂꯛꯀꯗ꯭ꯔꯥ ꯈꯟꯅ ꯅꯤꯛꯁꯨ ꯏꯃꯨꯡ ꯆꯪꯂꯛꯄꯅꯤ꯫ ꯑꯗꯨꯕꯨ ꯌꯨꯝꯗꯨ ꯀꯅꯥꯁꯨ ꯂꯩꯇꯕꯒꯨꯝ ꯏꯆꯤꯛ ꯆꯤꯛꯂꯝꯃꯤ꯫ ꯑꯀꯣꯏꯕꯗꯨ ꯍꯥꯏꯔꯞ ꯌꯦꯡꯂꯝꯂꯒ ꯃꯥꯁꯨ ꯃꯥꯒꯤ ꯔꯨꯝꯗ ꯀꯥꯔꯛꯂꯤ꯫ ꯗ꯭ꯔꯦꯁ ꯆꯦꯟꯖ ꯇꯧꯔꯕ ꯇꯨꯡ ꯃꯁꯥꯗꯨ ꯐ꯭ꯔꯦꯁ ꯑꯣꯏꯊꯣꯛꯂꯨꯔꯒ ꯑꯃꯨꯛ ꯀꯨꯝꯂꯛꯄꯅꯤ꯫ ꯈꯔ ꯈꯖꯤꯛ ꯆꯣꯛꯊꯕꯅ ꯃꯍꯤ ꯑꯃꯗꯤ ꯊꯛꯂꯨꯒꯦ ꯈꯟꯅ ꯀꯤꯆꯟꯗ ꯂꯩꯔꯤꯕ ꯑꯗꯣꯝ ꯆꯪꯉꯛꯏ꯫ ꯑꯗꯨꯕꯨ ꯍꯦꯛ ꯆꯪꯂꯛꯄꯒ ꯗꯥꯏꯅꯤꯡ ꯆꯤꯌꯔꯗ ꯃꯇꯣꯝꯇ ꯇꯨꯃꯤꯟ ꯐꯝꯗꯨꯅ ꯂꯩꯔꯝꯂꯤꯕꯤꯗꯣ ꯎꯕꯗ ꯉꯥꯏꯍꯥꯛꯇꯤ ꯆꯞ ꯂꯦꯞꯂꯤ ꯃꯥꯁꯨ꯫ ꯑꯗꯨꯕꯨ ꯀꯨꯏꯗꯦ, ꯎꯁꯤꯟꯅꯗꯕꯒꯨꯝ ꯊꯩꯗꯨꯅ ꯆꯠꯂꯒ ꯐ꯭ꯔꯤꯖꯇꯨ ꯍꯥꯡꯂꯒ ꯃꯅꯨꯡꯗꯒꯤ ꯖꯨꯁ ꯕꯣꯇꯜ ꯑꯃ ꯄꯥꯏꯔꯒ ꯑꯃꯨꯛ ꯊꯣꯔꯛꯅꯕ ꯍꯣꯠꯅꯔꯤꯉꯩ ꯊꯣꯡꯖꯤꯜꯂꯔꯛꯄ ꯃꯇꯥꯡꯗꯨꯗ ꯃꯤ ꯑꯃꯅ ꯃꯥꯕꯨ ꯈꯥꯝꯂꯛꯈꯤ꯫ "ꯏꯕꯨꯡꯉꯣ꯫" ꯅꯤꯛꯁꯨ ꯈꯪꯂꯦꯞ ꯂꯦꯞꯄꯤ ꯊꯥꯡꯂꯝꯕ ꯈꯣꯡꯊꯥꯡ ꯑꯗꯣ꯫ ꯑꯗꯨꯕꯨ ꯇꯨꯡ ꯍꯟꯅ ꯑꯣꯟꯊꯣꯔꯛꯇꯨꯅ ꯀꯧꯔꯛꯂꯤꯕꯤꯗꯨꯒꯤ ꯃꯔꯝ ꯍꯪꯂꯛꯇꯦ꯫ ꯂꯇꯥ ꯐꯝꯂꯝꯕꯗꯒꯤ ꯍꯧꯒꯠꯂꯒ ꯇꯞꯅ ꯋꯥ ꯃꯈꯥ ꯇꯥꯔꯛꯏ꯫ "ꯏꯃꯥ, ꯏꯆꯥꯈꯣꯏꯒꯤ ꯃꯐꯝꯗ ꯌꯥꯝꯅ ꯂꯥꯟꯈ꯭ꯔꯦ꯫ ꯅꯪ ꯏꯃꯥꯕꯨ ꯉꯥꯛꯄꯤꯌꯨꯀꯣ꯫ ꯏꯃꯥ ꯈꯨꯠ ꯂꯣꯟꯅꯗꯨꯅꯅꯦ ꯏꯆꯥꯒꯤ ꯃꯐꯝꯗ ꯍꯥꯏꯖꯔꯤ, ꯏꯃꯥꯕꯨ ꯉꯥꯛꯄꯤꯌꯨ꯫" ꯂꯇꯥ ꯊꯃꯣꯏ ꯁꯣꯛꯄꯒꯤ ꯃꯑꯣꯡꯗ ꯃꯈꯨꯠ ꯑꯅꯤꯒꯗꯣ ꯂꯣꯟꯅꯔꯒ ꯍꯥꯏꯖꯔꯛꯄꯅꯤ꯫ ꯑꯗꯨꯒꯨꯝꯕ ꯃꯉꯣꯟꯗ ꯅꯣꯟꯖꯔꯛꯄ ꯑꯃꯗꯤ ꯍꯥꯏꯖꯔꯛꯄꯒꯤ ꯃꯑꯣꯡꯁꯦ ꯎꯠꯂꯛꯄꯅ ꯃꯍꯦꯜꯂꯦ ꯅꯤꯛꯅꯁꯨ ꯑꯣꯟꯁꯤꯟꯗꯨꯅ ꯋꯥꯔꯤ ꯁꯥꯅꯤꯡꯗꯕ꯫ ꯃꯥꯅ ꯍꯩꯅꯗꯕꯁꯦ ꯃꯃꯥꯏꯗꯨ ꯍꯥꯟꯅꯒꯨꯝ ꯑꯃꯨꯛ ꯑꯣꯟꯁꯤꯜꯂꯛꯇꯦ꯫ ꯃꯥꯡꯂꯣꯝꯗ ꯁꯨꯝ ꯌꯦꯡꯂꯒ, ꯋꯥꯍꯩꯁꯦ ꯈꯛ ꯇꯦꯟꯁꯤꯟꯈ꯭ꯔꯦ꯫ ꯃꯈꯥ ꯇꯥꯔꯝꯗ ꯑꯗꯨꯃꯛ ꯒꯝ ꯒꯝ ꯆꯠꯈ꯭ꯔꯦ꯫ ꯃꯥꯒꯤ ꯀꯥ ꯌꯧꯔꯝꯗꯥꯏ ꯀꯥꯎꯆꯇꯨꯗ ꯐꯝꯊꯩ꯫ ꯃꯈꯨꯠꯇ ꯄꯥꯏꯔꯛꯄ ꯖꯨꯁ ꯕꯣꯇꯜꯗꯨꯃꯁꯨ ꯃꯥꯡꯗ ꯂꯩꯔꯤꯕ ꯇꯦꯕꯜꯗꯨꯗ ꯊꯝꯂꯒ ꯃꯥꯒꯤ ꯀꯥꯎꯆꯁꯤ ꯕꯦꯜꯀꯅꯤ ꯂꯩꯔꯤꯕ ꯑꯗꯣꯝꯗ, ꯍꯥꯏꯕꯗꯤ ꯃꯥꯡꯂꯣꯝꯗ ꯑꯣꯟꯁꯤꯜꯂꯒ ꯊꯥꯕꯅꯤ꯫ ꯕꯦꯜꯀꯅꯤꯔꯣꯝꯗꯒꯤ ꯊꯣꯡꯗꯨ ꯂꯥꯎꯅ ꯆꯥꯎꯅ ꯒ꯭ꯂꯥꯁ ꯑꯣꯏꯅ ꯈꯥꯕꯅꯤ꯫ ꯊꯣꯡꯗꯨ ꯂꯥꯎꯅ ꯍꯥꯡꯂꯒ ꯊꯝꯕꯅ ꯃꯄꯥꯜꯗꯒꯤ ꯆꯪꯂꯛꯄ ꯅꯨꯡꯁꯤꯠꯅ ꯃꯁꯥꯗ ꯌꯩꯕꯗꯣ ꯏꯪ ꯏꯪ ꯂꯥꯎꯕ ꯐꯥꯎꯏ꯫ ꯅꯤꯡꯊꯝꯊꯥꯒ ꯑꯣꯏꯁꯤꯜꯂꯛꯄꯅ ꯃꯁꯥꯗꯨ ꯏꯪꯕꯒꯤ ꯇꯨ ꯈ꯭ꯌꯥꯎ ꯈ꯭ꯌꯥꯎ ꯑꯃꯨꯛ ꯑꯃꯨꯛ ꯆꯨꯡꯗꯕ ꯅꯠꯇꯦ꯫ ꯑꯗꯨꯒꯨꯝꯕ ꯃꯇꯧꯗꯨꯅ ꯍꯦꯟꯅ ꯅꯨꯡꯉꯥꯏꯈ꯭ꯔ ꯃꯥꯜꯂꯦ꯫ ꯏꯪꯂꯕ ꯃꯁꯥꯗꯣ ꯏꯪꯕ ꯈꯪꯗ ꯏꯪꯂꯦ ꯐꯥꯎ ꯍꯥꯏꯗ ꯇꯨꯃꯤꯟ ꯃꯪꯗꯨꯅ ꯋꯥꯈꯜ ꯑꯃꯗ ꯇꯥꯎꯔꯤ꯫ ꯊꯣꯡꯒꯤ ꯀꯔꯇꯦꯟꯗꯨꯁꯨ ꯋꯥꯏꯠ ꯀꯂꯔꯒꯤ ꯈꯔ ꯄꯥꯇꯛ ꯇꯧꯕꯗꯨ ꯑꯣꯏꯕꯅ ꯃꯅꯨꯡ ꯐꯥꯎꯅ ꯆꯪꯉꯛꯂꯤꯕ ꯃꯦꯡꯂꯕ ꯊꯥꯕꯜꯒꯤ ꯃꯉꯥꯜꯗ ꯃꯁꯥꯗ ꯌꯩꯔꯔꯦ꯫ ꯃꯇꯥꯡꯗꯨꯗ ꯇꯥꯟ ꯆꯥꯗꯅ ꯍꯥꯏꯒꯗ꯭ꯔꯥ, ꯃꯩꯗꯨꯁꯨ ꯐꯠ ꯃꯨꯠꯈꯤ꯫ ꯑꯗꯨꯕꯨ ꯔꯨꯝꯗꯣ ꯑꯗꯨꯃꯛ ꯏꯉꯥꯟ ꯉꯥꯜꯂꯤ꯫ ꯊꯥꯕꯜ ꯃꯉꯥꯜꯅ ꯄꯥꯛꯅ ꯔꯨꯝꯗꯣ ꯁꯤꯟ ꯊꯨꯡꯅ ꯁꯟꯗꯣꯛꯅ ꯌꯧꯔꯛꯄꯅ ꯊꯥꯕꯜꯒꯤ ꯃꯉꯥꯜꯅ ꯌꯩꯕꯗ ꯔꯨꯝꯗꯨꯗ ꯂꯩꯔꯤꯕ ꯄꯣꯠ ꯆꯩꯁꯤꯡꯗꯨꯁꯨ ꯏꯂꯪ ꯂꯪꯅ ꯂꯨꯄꯥ ꯃꯆꯨ ꯑꯣꯟꯈ꯭ꯔꯦ꯫ ꯑꯗꯨꯒꯨꯝꯕ ꯐꯖꯕ ꯅꯤꯡꯊꯤꯕ ꯇꯥꯡꯅ ꯎꯕ ꯃꯇꯧꯗꯣ ꯁꯨꯝ ꯌꯦꯡꯗꯨꯅ ꯂꯩꯅꯤꯡꯕꯅꯔꯥ ꯃꯩꯁꯨ ꯊꯥꯒꯠꯀꯦ ꯈꯜꯂꯨꯗꯦ꯫ ꯑꯗꯨꯃꯛ ꯐꯝꯂꯒ ꯂꯩ꯫ ꯑꯗꯨꯒꯨꯝꯕ ꯃꯇꯥꯡꯗꯨꯗꯅꯤ ꯄꯨꯛꯆꯤꯛ ꯆꯤꯛꯂꯝꯕ ꯔꯨꯝꯗꯣ ꯃꯦꯁꯦꯖ ꯂꯥꯛꯄꯒꯤ ꯚꯥꯏꯕ꯭ꯔꯦꯁꯟꯅ ꯊꯨꯒꯥꯏꯔꯛꯄꯗꯣ꯫ ꯅꯤꯛꯁꯨ ꯇꯦꯕꯜ ꯃꯊꯛꯇꯨꯗ ꯂꯩꯔꯤꯕ ꯐꯣꯟꯗꯣ ꯂꯥꯝꯂꯒ ꯂꯧꯔꯒ ꯌꯦꯡꯂꯤ꯫ ꯏꯊꯥ ꯊꯥꯖꯗ ꯊꯥꯔꯛꯂꯤꯕ ꯃꯦꯁꯦꯖꯇꯨ ꯎꯕꯗ ꯅꯠꯇꯅ ꯃꯦꯁꯦꯖ ꯃꯄꯨꯗꯨ ꯎꯕꯗ ꯃꯁꯥꯗꯨ ꯏꯊꯛ ꯊꯛꯀꯠꯅ ꯊꯨꯅꯃꯛ ꯆꯦꯠꯇ ꯆꯪꯂꯒ ꯑꯇꯩ ꯀꯅꯥꯒꯤ ꯅꯠꯇꯦ, ꯂꯥꯏꯖꯒꯤꯅꯤ꯫ "ꯅꯇꯣꯝꯇꯁꯨ ꯆꯣꯏꯔꯣꯜ ꯑꯗꯨꯝ ꯂꯣꯟꯕ꯭ꯔꯥ?" ꯉꯁꯥꯏ ꯊꯥꯒꯠꯈꯤꯕ ꯁ꯭ꯇꯦꯇꯁꯇꯨꯒꯤ ꯔꯤꯄ꯭ꯂꯥꯏ ꯄꯤꯔꯛꯄꯅꯤ꯫ ꯅꯤꯛꯁꯨ ꯔꯤꯄ꯭ꯂꯥꯏ ꯍꯟꯅꯈꯩ ꯀꯣꯜ ꯑꯣꯏꯅ ꯗꯥꯏꯔꯦꯛ ꯇꯧꯁꯤꯜꯂꯤ꯫ ꯑꯁꯣꯝꯗꯒꯤ ꯂꯥꯏꯖꯗꯨ ꯁ꯭ꯇꯦꯇꯁ ꯔꯤꯄ꯭ꯂꯥꯏ ꯄꯤꯔꯛꯄ ꯏꯀꯨꯏ ꯀꯨꯏꯈꯤꯗ꯭ꯔꯦ꯫ ꯑꯗꯨꯕꯨ ꯀꯣꯜ ꯔꯤꯡ ꯐꯅ ꯀꯨꯏꯅ ꯆꯠꯂꯐꯥꯎ ꯄꯥꯏꯈꯠꯂꯛꯇ꯭ꯔꯦ꯫ ꯏꯔꯥꯡ ꯑꯃꯗ ꯋꯥꯈꯜ ꯑꯃꯗ ꯀꯣꯜ ꯇꯧꯖꯕ ꯅꯨꯄꯥꯗꯨꯗꯤ ꯏꯔꯥꯡꯒ ꯄꯨꯡꯆꯥꯏ꯫ ꯏ ꯈꯪꯒꯥ ꯀꯥꯔꯛꯏ꯫ ꯑꯗꯨꯕꯨ ꯃꯥꯁꯨ ꯍꯟꯗꯦ, ꯀꯣꯜꯗꯣ ꯑꯅꯤꯔꯛ ꯍꯟꯅ ꯇꯧꯁꯤꯜꯂꯤ꯫ ꯍꯟꯗꯛꯇꯤ ꯂꯥꯏꯖ ꯄꯥꯏꯔꯛꯏ꯫ ꯍꯦꯜꯂꯣ ꯐꯥꯎ ꯍꯥꯏ ꯅꯪꯗ꯭ꯔꯤꯉꯩ ꯁꯥꯎꯅꯤꯡꯕ ꯈꯣꯟꯖꯦꯜꯗ, "ꯐꯣꯟ ꯂꯧꯈꯠꯄꯁꯦ ꯀꯌꯥꯝ ꯀꯨꯏ ꯆꯪꯅꯒꯦ?" ꯑꯗꯨꯕꯨ ꯂꯥꯏꯖꯗꯤ ꯇꯥꯔꯤꯕ꯭ꯔꯥ ꯇꯥꯗ꯭ꯔꯤꯕ꯭ꯔꯥ ꯈꯨꯝꯂꯛꯇ꯭ꯔꯦ꯫ ꯃꯇꯧꯗ ꯅꯤꯛꯁꯨ ꯑꯃꯨꯛ ꯃꯈꯥ ꯇꯥꯔꯛꯏ꯫ ꯇꯁꯦꯡꯅ ꯃꯉꯣꯟꯗ ꯂꯛꯅꯕꯒꯨꯝ ꯊꯣꯛꯈ꯭ꯔꯦ꯫ ꯍꯦꯟꯅ ꯁꯥꯎꯅꯤꯡꯂꯛꯏ꯫ "ꯇꯥꯗ꯭ꯔꯣ?" "ꯀꯩ ꯍꯥꯏꯒꯦ?" ꯏꯇꯞ ꯇꯞꯄ ꯈꯣꯟꯖꯦꯜꯗ ꯀꯣꯟꯅ ꯊꯪꯗ ꯈꯨꯝꯂꯛꯄꯗꯨꯗ ꯅꯤꯛ ꯉꯥꯏꯍꯥꯛ ꯇꯨꯃꯤꯟ ꯂꯩ꯫ ꯃꯥꯅ ꯑꯗꯨꯛ ꯁꯥꯎꯕꯒꯤ ꯃꯇꯧ ꯎꯠꯂꯨꯔꯒ ꯃꯗꯨꯒꯤ ꯇꯩꯅ ꯑꯣꯟꯅꯕꯗ ꯂꯥꯏꯖꯅꯗꯤ ꯀꯔꯤꯁꯨ ꯈꯟꯗꯕꯒꯤ ꯏꯇꯞ ꯇꯞꯊꯅ ꯑꯁꯥꯎꯕꯒꯤ ꯃꯃꯤ ꯇꯥꯍꯟꯗ ꯉꯥꯡꯂꯛꯄ ꯋꯥꯗꯨꯗ ꯅꯤꯛ ꯉꯥꯏꯍꯥꯛꯇꯤ ꯈꯨꯝꯐꯝ ꯈꯪꯗ꯭ꯔꯦ꯫ ꯑꯗꯨꯒꯨꯝꯕ ꯂꯥꯏꯖꯒꯤ ꯃꯇꯧꯗꯨꯗ ꯅꯤꯛ ꯁꯥꯎꯒꯦ ꯁꯥꯎꯗꯣꯛꯂꯨꯔꯒ ꯃꯈꯥ ꯇꯥꯅ ꯍꯦꯛ ꯁꯥꯎꯒꯦ ꯉꯝꯂꯨꯗ꯭ꯔꯦ꯫ ꯑꯗꯨꯛ ꯏꯪꯊꯕ ꯈꯣꯟꯖꯦꯜꯗꯨ ꯇꯥꯔꯨꯕꯗ ꯉꯥꯏꯍꯥꯛ ꯇꯨꯃꯤꯟ ꯂꯩꯔꯝꯕꯗꯒꯤ ꯅꯨꯄꯥ ꯃꯥꯅ ꯍꯧꯔꯛꯏ꯫ "ꯋꯥ ꯍꯥꯏꯒꯦ꯫" ꯃꯥꯅ ꯋꯥ ꯍꯥꯏꯒꯦ ꯍꯥꯏꯔꯤꯕꯁꯦ ꯍꯧꯖꯤꯛꯇ ꯅꯠꯇ꯭ꯔꯦ꯫ ꯉꯁꯥꯏꯁꯨ ꯋꯥ ꯍꯥꯏꯒꯦ ꯍꯥꯏꯔꯒ ꯆꯠꯂꯨ ꯍꯥꯏꯕ ꯋꯥꯍꯩꯁꯤꯅ ꯃꯍꯨꯠ ꯁꯤꯟꯈꯤꯕꯅꯤ꯫ ꯍꯧꯖꯤꯛꯁꯨ ꯋꯥ ꯍꯥꯏꯒꯦ ꯍꯥꯏꯔꯛꯄꯁꯤꯗ ꯂꯥꯏꯖ ꯀꯔꯤꯅꯣ ꯈꯟꯅ ꯇꯨꯃꯤꯟꯅ ꯇꯥꯔꯒ ꯂꯩ꯫ ꯅꯤꯛ ꯃꯈꯥ ꯇꯥꯔꯛꯏ꯫ "ꯏꯇꯣꯝꯇ ꯆꯣꯏꯔꯣꯜ ꯂꯣꯟꯒꯦ ꯇꯧꯔꯝꯕꯁꯤꯗ ꯅꯪꯅ ꯑꯩꯉꯣꯟꯗ ꯗꯤꯁꯇꯔꯕ ꯇꯧꯔꯕꯅꯤꯅ ꯑꯩꯒꯤ ꯆꯣꯔꯣꯜꯁꯦ ꯅꯪꯅ ꯑꯣꯏꯅ ꯇꯥꯕ ꯇꯥꯕ, ꯇꯥꯗꯕꯁꯨ ꯌꯥꯔꯣꯏ꯫" ꯃꯥꯅ ꯉꯁꯥꯏꯗꯒꯤ ꯉꯥꯡꯂꯤꯗꯣ ꯋꯥꯍꯩ ꯃꯆꯥ ꯑꯃꯐꯥꯎ ꯈꯨꯝꯂꯛꯇꯦ ꯂꯥꯏꯖꯥ꯫ ꯍꯧꯖꯤꯛꯁꯨ ꯇꯨꯃꯤꯟ ꯂꯩꯔꯤ꯫ ꯅꯤꯛ ꯐꯝꯅ ꯐꯝꯅ ꯃꯈꯨꯠꯇꯨ ꯊꯥꯡꯒꯠꯂꯒ ꯃꯈꯨꯠ ꯈꯨꯗꯣꯝꯕꯤꯗꯨꯅ ꯅꯥꯇꯣꯟ ꯃꯇꯣꯟꯗꯣ ꯍꯥꯏꯐꯦꯠ ꯍꯥꯏꯐꯦꯠ ꯅꯥꯜꯂꯒ, "ꯇꯨꯃꯤꯟ ꯁꯨꯝ ꯂꯩꯔꯤꯁꯦ ꯑꯩꯒꯤ ꯆꯣꯔꯣꯜ ꯇꯥꯅꯤꯡꯗ꯭ꯔꯦ ꯍꯥꯏꯔꯣ? ꯌꯥꯔꯣꯏ ꯑꯩꯗꯤ꯫ ꯅꯪꯅ ꯌꯦꯠꯄꯅꯤꯅ ꯅꯪꯅ ꯇꯥꯒꯗꯕꯅꯤ꯫ ꯀꯩ ꯍꯥꯏꯗꯣꯏꯅꯣ?" ꯍꯟꯗꯛꯁꯨ ꯑꯗꯨꯃꯛ ꯑꯇꯞꯄ ꯈꯣꯟꯖꯦꯜꯗ, "ꯅꯪꯒꯤ ꯅꯥꯄꯅ ꯑꯃꯨꯛ ꯐꯥꯎ ꯇꯥꯗ꯭ꯔꯤꯕ ꯋꯥ ꯑꯃ ꯍꯥꯏꯗꯣꯏꯕ꯫ ꯂꯩꯗꯅ, ꯄꯥꯈꯪ ꯑꯃ ꯑꯣꯏꯅ ꯂꯩꯁꯥꯗ ꯍꯥꯏꯅꯕ ꯋꯥꯅꯤꯗ꯫" ꯂꯥꯏꯖꯥ ꯑꯉꯛꯄꯒꯤ ꯈꯣꯟꯖꯦꯜꯗ, "ꯑꯩ ꯈꯪꯗꯦ꯫" ꯅꯤꯛꯁꯨ ꯃꯤꯀꯨꯞ ꯈꯔ ꯇꯨꯃꯤꯟ ꯂꯩꯕꯒ ꯋꯥꯗꯣ ꯉꯥꯡꯅꯕ ꯁꯦꯝ ꯁꯥꯔꯛꯂꯦ꯫ "I love you."